ꯃꯌꯥꯝ ꯉꯁꯤ ꯑꯃꯨꯛ ꯆꯦꯅꯦꯜꯁꯤꯅ ꯍꯣꯂꯤꯋꯨꯗ ꯋꯦꯕ ꯁꯤꯔꯤꯁ ꯚꯥꯏꯀꯤꯡꯒꯤ ꯑꯦꯄꯤꯁꯣꯗ 80 ꯑꯗꯨ ꯄꯨꯗꯨꯅ ꯂꯥꯛꯆꯔꯦ꯫ ꯃꯃꯥꯡꯒꯤ ꯑꯦꯄꯤꯁꯣꯗꯁꯤꯡꯗꯨ ꯌꯦꯡꯕꯤꯗꯕ ꯌꯥꯎꯔꯒꯗꯤ ꯁꯣꯏꯗꯅ ꯌꯦꯡꯕꯤꯌꯨ, ꯋꯥꯔꯤ ꯑꯁꯤ ꯃꯄꯨꯡ ꯐꯥꯅ ꯚꯥꯞ ꯇꯥꯅꯕꯒꯤꯗꯃꯛ ꯍꯥꯏꯖꯕꯅꯤ꯫ ꯑꯩꯈꯣꯏꯅ ꯃꯃꯥꯡꯒꯤ ꯑꯦꯄꯤꯁꯣꯗꯀꯤ ꯑꯔꯣꯏꯕ ꯁꯤꯟꯗꯒꯤ ꯎꯈ꯭ꯔꯦ, ꯕꯤꯌꯣꯅ ꯍꯟꯕ ꯂꯩꯇꯅ ꯂꯥꯟꯊꯦꯡꯅꯔꯤꯉꯩ ꯃꯅꯥꯎꯅꯨꯄꯥ ꯑꯥꯏꯚꯔꯅ ꯈꯪꯍꯧꯗꯅ ꯆꯪꯁꯤꯜꯂꯛꯂꯒ ꯊꯥꯡꯅ ꯊꯤꯟꯖꯤꯜꯂꯛꯇꯨꯅ ꯊꯃꯣꯏ ꯁꯣꯛꯅꯤꯡꯉꯥꯏ ꯑꯣꯏꯕ ꯁꯤꯟ ꯑꯗꯨꯒ ꯂꯣꯏꯅꯅ ꯑꯦꯄꯤꯁꯣꯗ ꯑꯗꯨ ꯂꯣꯏꯁꯤꯟꯈꯤꯕꯅꯤ꯫ ꯃꯗꯨꯒꯤ ꯃꯈꯥ ꯑꯦꯄꯤꯁꯣꯗ 80 ꯑꯁꯤꯒꯤ ꯑꯍꯥꯟꯕ ꯁꯤꯟ ꯑꯁꯤꯗ ꯕꯤꯌꯣꯟꯒꯤ ꯑꯁꯤꯕꯒ ꯄꯥꯡꯀꯛ ꯑꯣꯏꯔꯕ ꯍꯛꯆꯥꯡ ꯑꯁꯤꯕꯨ ꯒꯟꯍꯥꯜ ꯍꯣꯏ ꯑꯦꯔꯤꯛ ꯍꯣꯏꯅ ꯍꯤ ꯑꯃꯗ ꯍꯥꯞꯇꯨꯅ ꯄꯣꯔꯛꯂꯤ꯫ ꯃꯈꯣꯏꯅ ꯍꯧꯖꯤꯛ ꯂꯥꯛꯂꯤꯕꯁꯤ ꯅꯤꯡꯊꯧ ꯍꯦꯔꯜꯒꯤ ꯂꯝꯗꯨꯗꯤ ꯔꯁꯤꯌꯥꯅ ꯄꯥꯏꯁꯟꯈꯤꯕꯗꯒꯤ ꯃꯈꯣꯏꯒꯤ ꯃꯔꯝꯗꯝ ꯀꯦꯇꯀꯠꯂꯣꯝꯗ ꯑꯃꯨꯛ ꯍꯜꯂꯛꯂꯤꯕꯅꯤ꯫ ꯕꯤꯌꯣꯟꯅ ꯌꯥꯟ ꯃꯥꯡꯗꯨꯅ ꯇꯥꯗꯨꯅ ꯂꯩꯕ ꯐꯤꯕꯝ ꯑꯁꯤ ꯌꯦꯡꯕꯗ ꯒꯟꯍꯥꯜ ꯍꯣꯏꯁꯨ ꯅꯨꯡꯉꯥꯏꯇꯕꯗ ꯂꯣꯏꯔꯦ꯫ ꯃꯁꯤꯒꯤ ꯁꯤꯟꯁꯤ ꯅꯤꯡꯊꯧ ꯍꯦꯔꯜꯒꯤ ꯀꯣꯅꯨꯡꯗꯨꯗ ꯂꯥꯛꯂꯤ꯫ ꯃꯁꯤꯗ ꯍꯦꯔꯜꯅ ꯐꯝꯃꯝꯕ ꯁꯤꯡꯍꯥꯁꯟ ꯑꯁꯤꯗ ꯑꯣꯂꯦꯛꯅ ꯐꯝꯗꯨꯅ ꯂꯥꯟ ꯃꯥꯏ ꯄꯥꯛꯄꯒꯤꯗꯃꯛ ꯍꯔꯥꯎ ꯇꯌꯥꯝꯕ ꯐꯣꯡꯗꯣꯛꯇꯨꯅ ꯂꯩꯔꯤ꯫ ꯑꯥꯏꯚꯔꯅ ꯑꯣꯂꯦꯛꯇ, "ꯑꯩꯈꯣꯏꯅ ꯇꯧꯔꯤꯕ ꯅꯣꯔꯋꯦꯒꯤ ꯑꯦꯇꯦꯛꯁꯤ ꯃꯄꯨꯡ ꯐꯥꯕ ꯍꯥꯏꯕꯗꯨ ꯑꯣꯏꯗ꯭ꯔꯤꯕꯅꯤ꯫ ꯃꯈꯣꯏ ꯍꯧꯖꯤꯛ ꯇꯨꯡ ꯈꯤꯇꯪ ꯍꯟꯗꯣꯛꯈꯤꯕ ꯈꯛꯇꯅꯤ꯫ ꯀꯦꯇꯤꯒꯠꯀꯤ ꯀꯣꯅꯨꯡꯗꯨꯗ ꯂꯩꯔꯝꯃꯒꯅꯤ" ꯍꯥꯏꯔꯤ꯫ ꯑꯣꯂꯦꯛꯅ, "ꯍꯣꯏ, ꯃꯈꯣꯏ ꯁꯣꯏꯗꯅ ꯍꯜꯂꯝꯃꯒꯅꯤ꯫ ꯑꯗꯨꯁꯨ ꯃꯈꯣꯏ ꯃꯌꯥꯝꯒꯤ ꯂꯤꯗꯔ ꯑꯃꯗꯤ ꯍꯦꯔꯣ ꯑꯗꯨ ꯌꯥꯎꯗꯅ꯫ ꯑꯩꯅ ꯇꯥꯕꯗ ꯃꯍꯥꯛꯇꯨ ꯍꯟꯗꯛꯀꯤ ꯂꯥꯟꯐꯝꯗꯨꯗ ꯅꯪꯒꯤ ꯅꯈꯨꯠꯃꯛꯅ ꯍꯥꯠꯈꯤ ꯍꯥꯏꯅ ꯇꯥꯏ꯫ ꯃꯁꯤ ꯆꯨꯝꯕ꯭ꯔꯥ?" ꯍꯥꯏꯗꯨꯅ ꯍꯪꯂꯤ꯫ ꯍꯧꯖꯤꯛ ꯑꯣꯂꯦꯛꯅ ꯍꯥꯏꯔꯤꯕ ꯃꯤꯑꯣꯏꯁꯤ ꯕꯤꯌꯣꯟꯕꯨꯅꯤ꯫ ꯑꯥꯏꯚꯔꯅ ꯃꯈꯥ ꯇꯥꯗꯨꯅ, "ꯍꯣꯏ, ꯕꯤꯌꯣꯟꯗ ꯑꯩꯅ ꯊꯥꯡꯅꯕꯨꯗꯤ ꯊꯤꯟꯈ꯭ꯔꯦ, ꯑꯗꯨꯕꯨ ꯃꯍꯥꯛ ꯇꯁꯦꯡꯅ ꯁꯤꯈ꯭ꯔꯦ ꯍꯥꯏꯕꯁꯤ ꯑꯩ ꯐꯖꯅ ꯍꯥꯏꯕ ꯉꯝꯗ꯭ꯔꯤ꯫" ꯕꯤꯁꯛꯅ ꯅꯥꯀꯟꯗꯒꯤ, "ꯕꯤꯌꯣꯟꯕꯨ ꯍꯥꯠꯄ ꯍꯥꯏꯕꯁꯤ ꯑꯣꯏꯊꯣꯛꯇꯕꯅꯤ" ꯍꯥꯏꯔꯛꯂꯤ꯫ ꯑꯣꯂꯦꯛꯁꯨ ꯑꯅꯤꯁꯤꯒꯤ ꯋꯥꯐꯝꯁꯤꯗ ꯃꯨꯟꯅ ꯇꯥꯅꯕꯒꯤꯗꯃꯛ ꯐꯝꯊꯔꯛꯂꯤ꯫ ꯕꯤꯁꯛꯅ ꯃꯈꯥ ꯇꯥꯗꯨꯅ, "ꯑꯩꯅꯁꯨ ꯂꯥꯟꯐꯝꯗꯨꯗ ꯎꯍꯧꯔꯕꯅꯤ꯫ ꯃꯤꯑꯣꯏ ꯈꯔꯅ ꯂꯥꯟꯐꯝꯗꯨꯗꯒꯤ ꯃꯍꯥꯛꯄꯨ ꯄꯨꯗꯨꯅ ꯆꯠꯈ꯭ꯔꯕꯅꯤ" ꯍꯥꯏꯔꯤ꯫ ꯑꯣꯂꯦꯛꯅ, "ꯅꯣꯏꯅ ꯍꯥꯏꯔꯤꯁꯤꯅꯗꯤ ꯕꯤꯌꯣꯟꯁꯤ ꯍꯧꯖꯤꯛ ꯐꯥꯎꯕ ꯍꯤꯡꯗꯨꯅ ꯂꯩꯔꯤ, ꯁꯤ ꯅꯠꯇ꯭ꯔꯥ?" ꯕꯤꯁꯛꯅ, "ꯍꯣꯏ, ꯑꯗꯨꯃꯛ ꯑꯩꯅ ꯊꯥꯖꯩ" ꯍꯥꯏꯔꯤ꯫ ꯑꯥꯏꯚꯔꯅ, "ꯑꯗꯣ ꯑꯩꯈꯣꯏ ꯀꯦꯔꯦꯀꯠꯇꯅ ꯀꯔꯝ ꯀꯥꯟꯗ ꯑꯦꯇꯦꯛ ꯇꯧꯒꯗꯧꯔꯤꯕꯅꯣ?" ꯍꯥꯏꯗꯨꯅ ꯍꯪꯂꯤ꯫ ꯑꯣꯂꯦꯛꯅ, "ꯅꯍꯥꯟꯒꯤ ꯂꯥꯟꯐꯝꯗꯨꯗ ꯑꯩꯈꯣꯏꯒꯤ ꯖꯍꯥꯖꯁꯤꯡ ꯑꯅꯝꯕꯅ ꯃꯁꯥ ꯂꯣꯏꯅ ꯁꯣꯛꯂꯦ꯫ ꯃꯁꯤ ꯔꯤꯄꯤꯌꯥꯔꯤꯡ ꯍꯦꯛ ꯂꯣꯏꯕꯒ ꯃꯐꯝꯁꯤ ꯊꯥꯗꯣꯛꯇꯨꯅ ꯀꯦꯔꯦꯀꯠꯇ ꯂꯥꯟꯗꯥꯅꯕ ꯇꯧꯔꯒꯗꯕꯅꯤ꯫ ꯍꯟꯗꯛ ꯂꯥꯛꯏꯕ ꯂꯥꯟꯐꯝꯁꯤ ꯂꯣꯏꯁꯤꯟꯗꯕ ꯌꯥꯗꯕꯅꯤ, ꯃꯄꯨꯡ ꯐꯥꯅ ꯄꯥꯡꯊꯣꯛꯇꯕ ꯌꯥꯗꯕꯅꯤ꯫ ꯉꯔꯥꯡꯒꯤ ꯂꯥꯟꯐꯝꯗꯨꯗ ꯑꯩꯅ ꯈꯜꯂꯨꯕꯗꯒꯤ ꯍꯦꯟꯗꯣꯛꯇꯨꯅ ꯑꯩꯈꯣꯏꯒꯤ ꯂꯥꯟꯃꯤ ꯀꯌꯥ ꯑꯃ ꯁꯤꯈ꯭ꯔꯦ꯫ ꯑꯩꯅ ꯄꯥꯔꯝꯕ ꯃꯁꯤꯡꯗꯒꯤ ꯍꯦꯟꯅ ꯁꯤꯈ꯭ꯔꯦ꯫ ꯅꯈꯣꯏ ꯚꯥꯏꯀꯤꯡꯁꯤꯡꯁꯤ ꯀꯃꯥꯏ ꯇꯧꯕ ꯃꯤꯅꯣ? ꯃꯥꯏꯊꯤꯒꯗꯧꯕ ꯂꯩꯔꯁꯨ ꯍꯟꯕ ꯂꯩꯇꯅ ꯑꯗꯨꯃꯛ ꯊꯦꯡꯅꯗꯨꯅ ꯂꯩ꯫ ꯍꯟꯗꯛ ꯑꯩꯒꯤ ꯃꯤꯠꯁꯤꯅ ꯁꯪꯁꯪꯅ ꯎꯍꯧꯔꯕꯅꯤ꯫" ꯇꯥꯟꯖꯥꯁꯤꯗ ꯑꯣꯂꯦꯛꯀꯤ ꯂꯥꯟꯃꯤꯁꯤꯡꯅ ꯐꯥꯍꯧꯔꯕ ꯃꯤꯑꯣꯏ ꯈꯔ ꯄꯨꯁꯤꯜꯂꯛꯂꯤ꯫ ꯍꯧꯖꯤꯛ ꯄꯨꯁꯤꯜꯂꯛꯏꯕ ꯃꯤꯑꯣꯏꯁꯤꯡꯁꯤꯅ ꯅꯤꯡꯊꯧ ꯍꯦꯔꯜꯒ ꯅꯤꯡꯊꯧ ꯑꯣꯂꯥꯐꯀꯅꯤ꯫ ꯍꯦꯔꯜꯁꯨ ꯍꯟꯗꯛꯀꯤ ꯂꯥꯟꯐꯝꯗꯨꯗ ꯁꯤꯍꯧꯗ꯭ꯔꯦ꯫ ꯃꯍꯥꯛꯁꯨ ꯁꯣꯛꯄꯗꯒꯤ ꯑꯣꯂꯦꯛ ꯍꯣꯏꯅ ꯐꯥꯗꯨꯅ ꯂꯩꯔꯝꯂꯦ꯫ ꯑꯣꯂꯦꯛꯅ, ꯃꯈꯣꯏꯁꯤꯡꯁꯤꯗꯤ ꯀꯅꯥ ꯀꯅꯥꯅꯣ ꯍꯥꯏꯗꯨꯅ ꯍꯪꯂꯤ꯫ ꯕꯤꯁꯛꯅ ꯍꯧꯒꯠꯇꯨꯅ, ꯈꯤꯇꯪ ꯑꯍꯟ ꯑꯣꯏꯕ ꯅꯤꯄꯥ ꯑꯁꯤꯅ ꯅꯤꯡꯊꯧ ꯑꯣꯂꯥꯐꯅꯤ꯫ ꯃꯍꯥꯛꯁꯨ ꯃꯇꯝ ꯀꯨꯏꯅ ꯅꯤꯡꯊꯧꯒꯤ ꯐꯝ ꯄꯥꯏꯔꯝꯕꯅꯤ꯫ ꯑꯗꯨꯒ ꯈꯔ ꯅꯍꯥ ꯑꯣꯏꯔꯤꯕ ꯑꯁꯤꯅ ꯅꯤꯡꯊꯧ ꯍꯦꯔꯜ ꯍꯥꯏꯕꯗꯨꯅꯤ꯫ ꯑꯗꯣꯝꯅꯁꯨ ꯃꯤꯡꯁꯤ ꯍꯥꯟꯅ ꯀꯥꯕꯛ ꯀꯥꯕꯛꯇꯤ ꯇꯥꯔꯝꯃꯒꯅꯤ꯫ ꯃꯍꯥꯛꯅ ꯍꯧꯖꯤꯛ ꯑꯣꯏꯔꯤꯕ ꯅꯤꯡꯊꯧꯁꯤꯅ ꯅꯣꯔꯋꯦ ꯄꯨꯝꯕꯒꯤ ꯅꯤꯡꯊꯧꯅꯤ ꯍꯥꯏꯔꯤ꯫ ꯑꯣꯂꯦꯛꯅ ꯎꯁꯤꯠꯇꯅ ꯅꯣꯛꯁꯜꯂꯛꯂꯒ, ꯍꯥꯏꯔꯤꯕꯁꯤꯡꯁꯤ ꯑꯆꯨꯝꯕꯔꯥ ꯍꯥꯏꯗꯨꯅ ꯍꯪꯖꯜꯂꯛꯂꯤ꯫ ꯍꯦꯔꯜꯅ, ꯑꯗꯣꯝꯅ ꯉꯁꯤ ꯎꯔꯤꯕ ꯇꯥꯔꯤꯕ ꯑꯁꯦꯡꯕꯅꯤ꯫ ꯅꯪꯒꯤ ꯃꯥꯡꯗ ꯉꯁꯤ ꯂꯩꯔꯤꯕ ꯑꯅꯤꯁꯤ ꯅꯣꯔꯋꯦ ꯄꯨꯝꯕꯒꯤ ꯅꯤꯡꯊꯧ ꯑꯃꯒ ꯖꯣꯀꯔ ꯑꯃꯒꯅꯤ ꯍꯥꯏꯔꯛꯂꯤ꯫ ꯍꯦꯔꯜꯁꯤ ꯍꯧꯖꯤꯛ ꯐꯥꯎꯕ ꯃꯍꯥꯛꯀꯤ ꯅꯥꯄꯟꯁꯦ ꯍꯟꯗ꯭ꯔꯤ꯫ ꯕꯤꯁꯛꯅ, ꯑꯩꯅꯗꯤ ꯅꯤꯡꯊꯧ ꯑꯣꯂꯥꯐꯄꯨ ꯎꯖꯕꯗ ꯅꯣꯡꯃꯇ ꯖꯣꯀꯔꯒꯨꯝꯅ ꯈꯜꯂꯨꯗꯦ꯫ ꯑꯣꯂꯥꯐꯅ, ꯑꯩꯗꯤ ꯉꯁꯥꯏꯈꯩ ꯈꯪꯉꯨꯗꯦ꯫ ꯑꯩꯒꯤ ꯃꯥꯡꯗ ꯂꯩꯔꯝꯂꯤꯕꯁꯤ ꯕꯤꯁꯛ ꯅꯪ ꯑꯣꯏꯔꯦ, ꯔꯦꯒꯅꯔꯒꯤ ꯃꯆꯥꯅꯨꯄꯥ ꯅꯪ ꯑꯣꯏꯔꯦ ꯍꯥꯏꯔꯛꯂꯤ꯫ ꯑꯥꯏꯚꯔꯅ ꯑꯃꯨꯛ ꯑꯣꯂꯥꯐꯀꯤ ꯃꯅꯥꯛꯇ ꯆꯪꯁꯟꯗꯨꯅ, ꯑꯩꯗꯤ ꯅꯪꯅ ꯃꯁꯛ ꯃꯨꯟꯅ ꯈꯪꯂꯤꯕꯔꯥ? ꯍꯥ, ꯅꯤꯡꯊꯧ ꯑꯣꯂꯥꯐ, ꯑꯩꯁꯨ ꯔꯦꯒꯅꯔꯒꯤ ꯃꯆꯥꯅꯨꯄꯥꯅꯤ ꯍꯥꯏꯔꯤ꯫ ꯑꯣꯂꯥꯐꯅ, ꯑꯩꯅ ꯅꯍꯥꯛꯄꯨ ꯃꯁꯛ ꯃꯨꯟꯅ ꯈꯪꯉꯤ꯫ ꯑꯥꯏꯚꯔ, ꯅꯪꯒꯤ ꯅꯃꯤꯡꯁꯨ ꯏꯪꯂꯦꯟꯒꯤ ꯌꯣꯔꯛ ꯐꯥꯎꯕꯗꯤ ꯐꯖꯅ ꯆꯠꯍꯧꯔꯕꯅꯤ ꯍꯥꯏꯔꯤ꯫ ꯑꯣꯂꯦꯛꯅ, ꯑꯩꯅ ꯍꯧꯖꯤꯛ ꯈꯜꯂꯤꯕꯁꯤ ꯅꯈꯣꯏꯅꯤꯁꯦ ꯑꯩꯈꯣꯏꯅ ꯀꯩꯗꯧꯒꯗꯒꯦ ꯁꯤꯅꯤ꯫ ꯑꯩꯈꯣꯏꯒꯤ ꯊꯕꯛ ꯊꯧꯔꯝꯁꯤꯡꯗ ꯀꯥꯟꯅꯔꯛꯀꯗ꯭ꯔꯥ ꯀꯥꯟꯅꯔꯣꯏꯗ꯭ꯔꯥ ꯈꯜꯂꯤꯕꯅꯤ ꯍꯥꯏꯔꯤ꯫ ꯍꯦꯔꯜꯅ, ꯑꯩꯗꯤ ꯍꯧꯖꯤꯛ ꯊꯋꯥꯏ ꯊꯥꯗꯣꯛꯄꯗ ꯑꯀꯤꯕ ꯑꯃꯠꯇ ꯂꯩꯇ꯭ꯔꯦ꯫ ꯑꯩꯅ ꯅꯪꯒꯤ ꯊꯕꯛ ꯊꯧꯔꯝꯗ ꯀꯥꯟꯅꯕ ꯄꯤꯔꯨꯔꯕꯗꯤ ꯑꯩꯈꯣꯏ ꯚꯥꯏꯀꯤꯡꯁꯤꯡꯒꯤ ꯃꯤꯡꯆꯠ ꯊꯤꯅꯤꯡꯉꯥꯏ ꯑꯣꯏꯒꯗꯧꯔꯤꯕꯅꯤ꯫ ꯑꯩꯗꯤ ꯑꯁꯤꯕꯒꯁꯨ ꯍꯔꯥꯎ ꯍꯔꯥꯎ ꯂꯦꯡꯒꯣꯟꯅꯕ ꯉꯝꯂꯒꯅꯤ ꯍꯥꯏꯔꯤ꯫ ꯍꯦꯔꯜꯗꯤ ꯍꯧꯖꯤꯛ ꯑꯣꯂꯦꯛꯇ ꯁꯤꯔꯕꯁꯨ ꯌꯥꯔꯦ ꯍꯥꯏꯈ꯭ꯔꯦ꯫ ꯑꯣꯂꯦꯛꯅ ꯑꯃꯨꯛ ꯍꯦꯔꯜꯒꯤ ꯋꯥꯐꯝꯁꯤ ꯇꯥꯔꯕ ꯃꯇꯨꯡ ꯑꯣꯂꯥꯐꯇ ꯑꯃꯨꯛ, ꯅꯪꯒꯤꯗꯤ ꯀꯔꯤ ꯍꯥꯏꯅꯤꯡꯉꯤ ꯍꯥꯏꯗꯨꯅ ꯍꯪꯂꯤ꯫ ꯑꯣꯂꯥꯐꯅ, ꯑꯩꯒꯤꯗꯤ ꯍꯥꯏꯅꯤꯡꯉꯥꯏ ꯑꯃꯠꯇ ꯂꯩꯇ꯭ꯔꯦ ꯍꯥꯏꯗꯨꯅ ꯐꯥꯒꯤ ꯇꯧꯁꯤꯜꯂꯛꯂꯤ꯫ ꯃꯁꯤꯗꯒꯤ ꯁꯤꯟꯁꯤ ꯀꯦꯇꯦꯒꯠꯂꯣꯝꯗ ꯑꯃꯨꯛ ꯂꯥꯛꯈ꯭ꯔꯦ꯫ ꯍꯧꯖꯤꯛ ꯒ꯭ꯌꯥꯟ ꯇꯥꯗꯕꯤꯗ ꯂꯩꯔꯤꯕ ꯕꯤꯌꯣꯟꯒꯤ ꯍꯛꯆꯥꯡꯕꯨ ꯃꯌꯥꯝ ꯆꯪꯗꯅ ꯍꯤꯁꯤꯗꯒꯤ ꯊꯥꯡꯊꯔꯤ꯫ ꯕꯤꯌꯣꯟꯒꯤ ꯐꯤꯕꯝꯁꯤ ꯎꯕꯗ ꯃꯌꯥꯝꯁꯤ ꯃꯊ꯭ꯋꯥꯏ ꯑꯃꯠꯇ ꯅꯨꯡꯉꯥꯏꯅꯗ꯭ꯔꯦ꯫ ꯑꯦꯔꯤꯛ ꯍꯣꯏꯅꯁꯨ ꯕꯤꯌꯣꯟꯒꯤ ꯍꯛꯆꯥꯡꯁꯤꯕꯨ ꯃꯍꯥꯛꯀꯤ ꯀꯣꯅꯨꯡꯂꯣꯝꯗ ꯊꯥꯡꯖꯤꯜꯂꯤ꯫ ꯃꯐꯝꯁꯤꯗ ꯂꯩꯔꯝꯂꯤꯕ ꯅꯨꯄꯤ ꯑꯉꯥꯡ, ꯑꯍꯜ ꯂꯃꯟ ꯈꯨꯗꯤꯡꯃꯛꯅ ꯕꯤꯌꯣꯟ ꯎꯕꯗ ꯃꯊ꯭ꯋꯥꯏ ꯑꯃꯠꯇ ꯅꯨꯡꯉꯥꯏꯅꯗꯦ꯫ ꯃꯁꯤꯗꯒꯤ ꯁꯤꯟꯁꯤ ꯍꯣꯡꯈꯤꯗꯨꯅ ꯎꯕꯥ ꯍꯣꯏꯅ ꯂꯩꯔꯤꯕ ꯑꯥꯏꯁꯂꯦꯟ ꯑꯗꯨꯗ ꯂꯥꯛꯈ꯭ꯔꯦ꯫ ꯃꯐꯝꯁꯤꯗ ꯍꯧꯖꯤꯛ ꯃꯈꯣꯏ ꯃꯌꯥꯝ ꯆꯪꯗꯅ ꯂꯥꯏꯁꯪ ꯑꯃꯁꯨ ꯁꯥꯒꯠꯂꯤ꯫ ꯎꯕꯥꯅ, ꯍꯧꯖꯤꯛ ꯌꯦꯅꯤꯡꯊꯥ ꯍꯥꯏꯕ ꯁꯤꯖꯟ ꯑꯗꯨ ꯂꯥꯛꯄ ꯍꯧꯔꯦ꯫ ꯑꯩꯈꯣꯏ ꯅꯣꯡꯆꯨꯞ ꯃꯥꯏꯀꯩ ꯄꯥꯡꯅ ꯆꯠꯅꯕꯒꯤꯗꯃꯛ ꯇꯌꯥꯔꯤ ꯇꯧꯔꯒꯗꯕꯅꯤ꯫ ꯌꯥꯝ ꯊꯨꯅ ꯈꯣꯡꯆꯠ ꯑꯁꯤ ꯆꯠꯂꯒꯗꯕꯅꯤ ꯍꯥꯏꯔꯤ꯫ ꯑꯣꯊꯦꯔꯅ, ꯑꯩꯁꯨ ꯑꯃꯨꯛ ꯍꯟꯅ ꯈꯣꯡꯆꯠꯇꯨꯗ ꯌꯥꯎꯕ ꯄꯥꯝꯃꯤ ꯍꯥꯏꯔꯤ꯫ ꯎꯕꯥꯅ, ꯀꯦꯇꯜ ꯐ꯭ꯂꯥꯅꯣꯁ, ꯅꯪꯒꯤꯗꯤ ꯀꯔꯤ ꯃꯣꯠ ꯂꯩꯔꯤ? ꯅꯪꯁꯨ ꯑꯩꯒ ꯂꯣꯏꯅꯅ ꯂꯥꯛꯀꯗꯧꯔꯤꯕꯔꯥ? ꯑꯩꯈꯣꯏ ꯍꯟꯗꯛ ꯖꯍꯥꯖ ꯑꯅꯤ ꯆꯠꯀꯅꯤ꯫ ꯃꯗꯨꯗ ꯑꯩꯒ ꯊꯥꯔꯒ ꯃꯤ 40ꯗꯤ ꯇꯣꯡꯕ ꯌꯥꯒꯅꯤ꯫ ꯃꯤ 40 ꯑꯃꯁꯨ ꯄꯨꯅꯕ ꯊꯧꯔꯥꯡ ꯇꯧꯔꯤꯕꯅꯤ ꯍꯥꯏꯔꯤ꯫ ꯑꯗꯨꯅ ꯃꯐꯝꯁꯤꯗꯒꯤ ꯃꯤ ꯈꯔꯁꯨ ꯑꯩꯒꯤ ꯈꯣꯡꯆꯠꯁꯤꯗ ꯌꯥꯎꯈ꯭ꯔꯗꯕꯅꯤ ꯍꯥꯏꯔꯤ꯫ ꯃꯁꯤꯗꯒꯤ ꯁꯤꯟꯁꯤ ꯀꯦꯌꯔꯇꯦꯀꯔ ꯂꯣꯝꯗ ꯑꯃꯨꯛ ꯂꯥꯛꯈ꯭ꯔꯦ꯫ ꯃꯁꯤꯗ ꯕꯤꯌꯣꯟꯁꯤ ꯒ꯭ꯌꯥꯟ ꯇꯥꯗꯕꯤꯗ ꯐꯃꯨꯡꯁꯤꯗ ꯑꯗꯨꯃꯛ ꯌꯥꯇꯥꯗꯨꯅ ꯂꯩꯈ꯭ꯔꯦ꯫ ꯃꯌꯥꯝꯁꯤꯁꯨ ꯕꯤꯌꯣꯟꯕꯨ ꯁꯪꯗꯨꯅ ꯂꯩꯅꯔꯤ꯫ ꯃꯍꯥꯛꯀꯤ ꯅꯨꯄꯤ ꯑꯦꯡꯒ꯭ꯔꯤꯠꯅ ꯃꯆꯦ ꯒꯟꯍꯥꯏꯜꯗꯒꯤ ꯑꯌꯥꯕ ꯂꯧꯗꯨꯅ ꯕꯤꯌꯣꯟꯗ ꯅꯨꯡꯁꯤꯅ ꯆꯨꯞꯄꯤꯔꯝꯃꯤ꯫ ꯃꯁꯤꯗꯒꯤꯗꯤ ꯕꯤꯌꯣꯟꯁꯨ ꯒ꯭ꯌꯥꯟ ꯂꯥꯛꯄꯒꯨꯝ ꯃꯃꯤꯠ ꯃꯃꯥꯏꯗꯤ ꯄꯥꯡꯗꯕꯤꯗ ꯀꯔꯤꯒꯨꯝꯕ ꯈꯔ ꯍꯥꯏꯅꯤꯡꯕꯒꯨꯝ ꯉꯥꯡꯉꯛꯂꯤ꯫ ꯒꯟꯍꯥꯏꯜꯁꯨ ꯃꯃꯤꯠꯇ ꯃꯄꯤ ꯇꯥꯗꯨꯅ ꯂꯩꯈ꯭ꯔꯦ꯫ ꯃꯁꯤꯗꯒꯤ ꯁꯤꯟꯁꯤ ꯑꯃꯨꯛ ꯑꯣꯂꯦꯛ ꯍꯣꯏ ꯑꯥꯏꯕꯔ ꯍꯣꯏꯒꯤ ꯁꯤꯟꯗ ꯑꯃꯨꯛ ꯂꯥꯛꯈ꯭ꯔꯦ꯫ ꯃꯈꯣꯏꯅꯤꯅ ꯍꯧꯖꯤꯛ ꯍꯦꯔꯜꯒ ꯑꯣꯂꯥꯐꯀꯕꯨ ꯐꯥꯖꯤꯟꯗꯨꯅ ꯊꯝꯂꯤꯕ ꯀꯥ ꯑꯁꯤꯗ ꯆꯪꯉꯛꯂꯤ꯫ ꯑꯣꯂꯦꯛꯅ ꯍꯦꯔꯜꯒ ꯑꯣꯂꯥꯐꯀꯗ, "ꯑꯩꯉꯣꯟꯗ ꯍꯧꯖꯤꯛ ꯅꯈꯣꯏ ꯑꯅꯤꯒꯤ ꯅꯨꯡꯉꯥꯏꯕ ꯄꯥꯎ ꯑꯃꯒ ꯅꯨꯡꯉꯥꯏꯇꯕ ꯄꯥꯎ ꯑꯃꯒ ꯂꯩꯔꯦ꯫ ꯅꯨꯡꯉꯥꯏꯕ ꯄꯥꯎꯁꯤ ꯍꯥꯟꯅ ꯇꯥꯔꯣ ꯍꯥꯏꯔꯒꯦ꯫ ꯅꯤꯡꯊꯧ ꯍꯦꯔꯜ, ꯅꯪꯕꯨ ꯑꯩꯅ ꯍꯤꯡꯅ ꯊꯝꯅꯕꯒꯤꯗꯃꯛ ꯐꯤꯔꯦꯞ ꯂꯦꯞꯂꯦ꯫ ꯅꯨꯡꯉꯥꯏꯕ ꯄꯥꯎ ꯍꯥꯏꯔꯤꯕꯗꯨꯅ ꯃꯁꯤꯅꯤ꯫ ꯑꯗꯨꯒ ꯑꯋꯥꯕ ꯄꯥꯎ ꯍꯥꯏꯔꯤꯕꯗꯨꯅ ꯅꯤꯡꯊꯧ ꯑꯣꯂꯥꯐ, ꯅꯪꯒꯤꯅꯤ꯫ ꯅꯪꯗꯤ ꯑꯩꯅ ꯍꯤꯡꯅ ꯊꯝꯕ ꯄꯥꯝꯗ꯭ꯔꯦ꯫ ꯃꯔꯝꯗꯤ ꯅꯪ ꯂꯩꯕꯥꯛ ꯑꯃꯠꯇꯒꯤ ꯅꯤꯡꯊꯧ ꯅꯠꯇꯦ꯫ ꯅꯪꯒꯤ ꯅꯤꯡꯊꯧ ꯈꯨꯑꯣꯏꯁꯤꯗꯤ ꯃꯃꯤꯡ ꯈꯛꯇꯒꯤ ꯑꯣꯏꯔꯝꯂꯦ꯫ ꯑꯗꯨꯅ ꯑꯩꯒꯤ ꯊꯕꯛ ꯊꯧꯔꯝꯁꯤꯡꯗ ꯅꯪꯗꯤ ꯀꯔꯤꯝꯇ ꯀꯥꯟꯅꯔꯔꯣꯏ꯫ ꯅꯪꯗꯤ ꯁꯤꯕꯗ ꯇꯥꯔꯦ" ꯍꯥꯏꯔꯝꯂꯒ ꯑꯣꯂꯦꯛꯁꯤ ꯆꯠꯈ꯭ꯔꯦ꯫ ꯑꯗꯨꯕꯨ ꯑꯥꯏꯕꯔꯗꯤ ꯃꯐꯝꯁꯤꯗ ꯐꯝꯗꯨꯅ ꯂꯩꯍꯧꯔꯤ꯫ ꯑꯥꯏꯕꯔꯅ ꯑꯅꯤꯁꯤꯗ ꯌꯦꯡꯗꯨꯅ, "ꯉꯁꯤꯒꯤ ꯅꯈꯣꯏꯅꯤꯒꯤꯗꯃꯛ ꯂꯦꯞꯂꯤꯕ ꯐꯤꯔꯦꯞ ꯑꯁꯤ ꯑꯩꯅ ꯂꯦꯞꯄ ꯑꯣꯏꯔꯝꯃꯒꯗꯤꯀꯣ" ꯍꯥꯏꯗꯨꯅ ꯇꯛꯁꯤ ꯁꯣꯟꯗꯨꯅ ꯂꯩꯔꯤ꯫ ꯍꯦꯔꯜꯅ, "ꯐꯤꯔꯦꯞ ꯈꯨꯗꯤꯡꯃꯛ ꯂꯦꯞꯄ ꯉꯝꯒꯦ ꯍꯥꯏꯔꯕꯗꯤ ꯑꯥꯏꯕꯔ, ꯏꯁꯥꯗ ꯅꯤꯡꯊꯧꯒꯤ ꯄꯋꯥꯔ ꯑꯗꯨ ꯂꯩꯕ ꯗꯔꯀꯥꯔ ꯑꯣꯏ" ꯍꯥꯏꯔꯤ꯫ ꯑꯥꯏꯕꯔꯁꯨ ꯍꯦꯔꯜꯗ ꯃꯨꯟꯅ ꯌꯦꯡꯉꯝꯃꯒ ꯎꯄꯥꯏ ꯂꯩꯇꯅ ꯃꯐꯝꯁꯤꯗꯒꯤ ꯆꯠꯈ꯭ꯔꯦ꯫ ꯑꯥꯏꯕꯔ ꯆꯠꯈ꯭ꯔꯕ ꯃꯇꯨꯡ ꯍꯦꯔꯜꯅ ꯑꯣꯂꯥꯐꯇ ꯑꯃꯨꯛ, "ꯅꯪꯒꯤ ꯅꯔꯥꯏꯕꯛꯁꯤ ꯌꯥꯝꯅ ꯐꯕ ꯅꯔꯥꯏꯕꯛꯅꯤ" ꯍꯥꯏꯗꯨꯅ ꯀꯔꯦꯝꯅꯔꯛꯂꯤ꯫ ꯑꯣꯂꯥꯐꯅꯁꯨ, "ꯑꯩ ꯄꯨꯝꯅꯃꯛ ꯈꯪꯉꯤ" ꯍꯥꯏꯈ꯭ꯔꯦ꯫ ꯃꯁꯤꯗꯒꯤ ꯁꯤꯟꯁꯤ ꯀꯦꯌꯔꯇꯦꯀꯔ ꯂꯣꯝꯗ ꯑꯃꯨꯛ ꯂꯥꯛꯈ꯭ꯔꯦ꯫ ꯃꯁꯤꯗ ꯕꯤꯌꯣꯟꯁꯨ ꯒ꯭ꯌꯥꯟ ꯃꯥꯡꯗꯨꯅ ꯑꯗꯨꯃꯛ ꯂꯩꯔꯤ꯫ ꯃꯍꯥꯛꯀꯤ ꯅꯨꯄꯤ ꯑꯍꯟ ꯒꯟꯍꯥꯏꯜꯅ ꯃꯅꯥꯛꯇ ꯍꯤꯞꯂꯤ꯫ ꯑꯗꯨꯒ ꯅꯥꯀꯟꯗꯅ ꯃꯍꯥꯛꯀꯤ ꯅꯨꯄꯤ ꯑꯇꯣꯝꯕꯤ ꯏꯪꯒ꯭ꯔꯤꯠꯁꯤ ꯍꯤꯞꯇꯨꯅ ꯃꯊꯟꯇ ꯁꯨꯠ ꯁꯨꯠ ꯀꯞꯆꯗꯨꯅ ꯂꯩꯔꯤ꯫ ꯒꯟꯍꯥꯏꯜꯅꯁꯨ ꯏꯪꯒ꯭ꯔꯤꯠꯅ ꯀꯞꯂꯤꯕꯁꯤ ꯇꯥꯕꯗꯒꯤ ꯃꯅꯥꯛꯇ ꯀꯧꯁꯟꯈ꯭ꯔꯦ꯫ ꯒꯟꯍꯥꯏꯜꯅ, "ꯅꯪꯅ ꯑꯗꯨ ꯌꯥꯝ ꯀꯥ ꯍꯦꯟꯅ ꯅꯨꯡꯉꯥꯏꯇ꯭ꯔꯤꯕꯗꯨꯅ ꯀꯔꯤꯒꯤꯅꯣ?" ꯍꯥꯏꯗꯨꯅ ꯍꯪꯂꯤ꯫ ꯏꯪꯒ꯭ꯔꯤꯠꯅ, "ꯋꯥꯐꯝꯁꯤ ꯕꯤꯌꯣꯟ ꯁꯣꯛꯄꯒꯤ ꯉꯥꯛꯇ ꯅꯠꯇꯦ, ꯅꯤꯡꯊꯧ ꯍꯦꯔꯜꯅ ꯑꯩꯕꯨ ꯏꯖꯠ ꯃꯥꯡꯍꯟꯕꯤꯈ꯭ꯔꯦ" ꯍꯥꯏꯔꯛꯂꯤ꯫ ꯒꯟꯍꯥꯏꯜꯁꯨ ꯍꯧꯒꯠꯇꯨꯅ, "ꯃꯐꯝꯗꯨꯗ ꯑꯩꯅ ꯂꯩꯔꯝꯃꯒꯗꯤ ꯃꯉꯛꯁꯝꯗꯨ ꯇꯠꯂꯝꯒꯗꯕꯅꯤ꯫ ꯑꯗꯨꯕꯨ ꯍꯧꯖꯤꯛꯇꯤ ꯃꯇꯝꯗꯨ ꯍꯧꯈ꯭ꯔꯦ꯫ ꯍꯧꯖꯤꯛꯇꯤ ꯅꯪ ꯑꯩ ꯄꯨꯟꯅ ꯏꯄꯨꯔꯣꯏꯕ ꯕꯤꯌꯣꯟꯒ ꯂꯣꯏꯅꯅ ꯁꯤꯒꯗꯕꯅꯤ꯫" ꯏꯪꯒ꯭ꯔꯤꯠꯅ ꯃꯃꯤꯠꯇ ꯃꯄꯤ ꯇꯥꯗꯨꯅ, "ꯑꯩꯅ ꯃꯇꯝ ꯑꯃꯗ ꯕꯤꯌꯣꯟꯗ ꯍꯥꯏꯈꯤꯕꯅꯤ, ꯑꯩꯅ ꯃꯥꯒꯤ ꯅꯥꯛꯇ ꯂꯩꯔꯕꯗꯤ ꯑꯐꯕ ꯂꯣꯏꯅ ꯑꯣꯏꯒꯅꯤ ꯍꯥꯏꯗꯨꯅ꯫ ꯑꯗꯨꯕꯨ ꯉꯁꯤꯗꯤ ꯃꯗꯨꯒꯤ ꯑꯣꯟꯅ ꯇꯩꯅꯕꯗ ꯑꯣꯏꯅ ꯄꯨꯝꯅꯃꯛ ꯃꯥꯡ ꯇꯥꯛꯄ ꯍꯥꯏꯕꯗꯨ ꯑꯣꯏꯔꯦ꯫" ꯒꯟꯍꯥꯏꯜꯅ, "ꯅꯪ ꯂꯥꯏ ꯅꯠꯇꯦ ꯏꯪꯒ꯭ꯔꯤꯠ, ꯅꯪ ꯏꯆꯝ ꯆꯝꯕ ꯃꯤꯑꯣꯏꯕ ꯑꯃꯅꯤ꯫ ꯅꯪꯅ ꯕꯤꯌꯣꯟꯗ ꯍꯥꯏꯈ꯭ꯔꯤꯕꯗꯨꯗꯤ ꯅꯪꯒꯤ ꯅꯔꯥꯏꯕꯛꯇ ꯇꯝꯃꯝꯕꯒꯤ ꯍꯥꯏꯈꯤꯕꯅꯤ꯫ ꯃꯗꯨ ꯄꯨꯝꯅꯃꯛ ꯏꯁꯣꯔꯒꯤ ꯂꯤꯂꯥꯅꯤ" ꯍꯥꯏꯔꯤ꯫ ꯏꯪꯒ꯭ꯔꯤꯠꯅ, "ꯏꯆꯦꯅ ꯑꯩꯕꯨ ꯉꯁꯤ ꯐꯥꯎꯕ ꯊꯧꯅꯥ ꯀꯌꯥ ꯑꯃ ꯄꯤꯕꯤꯔꯤ꯫ ꯃꯁꯤꯒꯤꯗꯃꯛꯇ ꯏꯆꯦꯕꯨ ꯑꯩꯅ ꯍꯥꯏꯅꯤꯡꯉꯥꯏ ꯂꯩꯇꯅ ꯊꯥꯒꯠꯆꯔꯤ꯫" ꯒꯟꯍꯥꯏꯜꯅꯁꯨ ꯃꯅꯥꯎꯅꯨꯄꯤ ꯏꯪꯒ꯭ꯔꯤꯠꯄꯨ ꯐꯃꯨꯡꯁꯤꯃꯛꯇꯗ ꯄꯨꯟꯅ ꯇꯨꯝꯃꯤꯟꯅꯈ꯭ꯔꯦ꯫ ꯃꯁꯤꯗꯒꯤ ꯁꯤꯟꯁꯤ ꯍꯣꯡꯈꯤꯗꯨꯅ ꯅꯤꯡꯊꯧ ꯍꯦꯔꯦꯜꯒꯤ ꯁꯤꯇꯤ ꯑꯃ ꯑꯣꯏꯔꯤꯕ, ꯍꯧꯖꯤꯛꯅ ꯔꯁꯤꯌꯥꯒꯤ ꯅꯤꯡꯊꯧ ꯑꯣꯂꯦꯛꯅ ꯄꯥꯏꯁꯟꯈ꯭ꯔꯕ ꯃꯐꯝꯁꯤꯗ ꯅꯤꯡꯊꯧ ꯑꯣꯂꯥꯐꯁꯤ ꯁꯤꯕꯒꯤ ꯗꯟꯗꯤ ꯄꯤꯅꯕꯒꯤꯗꯃꯛ ꯀꯟꯅ ꯊꯧꯔꯥꯡ ꯇꯧꯔꯤ꯫ ꯍꯧꯖꯤꯛ ꯑꯣꯂꯥꯐꯁꯤ ꯍꯤꯇꯥꯡꯐꯝꯁꯤꯗ ꯃꯈꯨꯠ ꯃꯁꯥ ꯄꯨꯟꯁꯤꯟꯗꯨꯅ ꯐꯝꯍꯟꯗꯨꯅ ꯊꯝꯂꯒ ꯑꯀꯣꯏꯕꯗ ꯊꯥꯎ ꯃꯌꯥꯝ ꯍꯩꯖꯤꯟꯕ ꯍꯧꯈ꯭ꯔꯦ꯫ ꯑꯣꯂꯦꯛ ꯍꯣꯏ, ꯑꯥꯏꯕꯔ ꯍꯣꯏ ꯑꯃꯗꯤ ꯔꯁꯤꯌꯥꯒꯤ ꯂꯥꯟꯃꯤ ꯈꯨꯗꯤꯡꯃꯛ ꯑꯣꯂꯥꯐꯀꯤ ꯃꯤꯁꯤꯁꯤ ꯌꯦꯡꯅꯕꯒꯤꯗꯃꯛ ꯉꯥꯏꯗꯨꯅ ꯂꯩꯔꯤ꯫ ꯑꯣꯂꯥꯐꯅ, "ꯑꯩꯒꯤ ꯅꯥꯀꯟꯁꯤꯗ ꯀꯅꯥꯒꯨꯝꯕ ꯑꯃ ꯂꯦꯞꯇꯨꯅ ꯂꯩꯔꯦ" ꯍꯥꯏꯔꯛꯂꯤ꯫ ꯑꯣꯂꯦꯛꯅ, "ꯅꯪꯒꯤ ꯅꯅꯥꯛꯇ ꯍꯧꯖꯤꯛ ꯀꯅꯥꯝꯇ ꯂꯩꯇꯦ, ꯅꯪ ꯅꯊꯟꯇꯅꯤ ꯐꯝꯂꯤꯕꯗꯨ" ꯍꯥꯏꯔꯤ꯫ ꯑꯣꯂꯥꯐꯅ, "ꯅꯠꯇꯦ, ꯀꯅꯥꯒꯨꯝꯕ ꯑꯃꯗꯤ ꯑꯩꯒꯤ ꯅꯥꯛꯁꯤꯗ ꯂꯦꯞꯇꯨꯅ ꯂꯩꯔꯤ꯫ ꯅꯈꯣꯏꯅ ꯎꯖꯗꯕꯒꯤ ꯋꯥꯅꯤ꯫ ꯑꯩꯅ ꯈꯪꯉꯤ, ꯃꯍꯥꯛ ꯑꯩꯒꯤ ꯅꯥꯛꯁꯤꯗ ꯂꯦꯞꯇꯨꯅ ꯂꯩꯔꯤ꯫" ꯑꯣꯂꯦꯛꯅ, "ꯅꯪꯗꯤ ꯀꯔꯝꯅ ꯈꯪꯉꯤꯕ ꯍꯅꯨꯕ? ꯑꯄꯪꯕ ꯅꯪꯅ ꯍꯥꯏꯔꯤꯕꯗꯨ ꯑꯩꯈꯣꯏꯅ ꯊꯥꯖꯒꯗ꯭ꯔꯥ?" ꯍꯥꯏꯔꯛꯂꯤ꯫ ꯑꯣꯂꯥꯐꯅ, "ꯑꯩꯅ ꯑꯩꯒꯤ ꯅꯥꯛꯁꯤꯗ ꯃꯍꯥꯛ ꯂꯩ ꯈꯪꯂꯤꯕꯁꯤ ꯃꯍꯥꯛꯅ ꯑꯩꯉꯣꯟꯗ ꯋꯥꯔꯤ ꯁꯥꯔꯤ, ꯑꯩꯉꯣꯟꯗ ꯋꯥꯐꯝ ꯀꯌꯥ ꯑꯃ ꯐꯣꯡꯗꯣꯛꯂꯤ꯫ ꯃꯍꯥꯛꯀꯤ ꯈꯣꯟꯖꯦꯜꯁꯤ ꯑꯩꯅ ꯇꯥꯕ ꯉꯝꯃꯤ" ꯍꯥꯏꯔꯤ꯫ ꯕꯤꯁꯛꯅ, "ꯑꯗꯨ ꯑꯣꯏꯔꯕꯗꯤ ꯐꯔꯦꯅꯦ, ꯃꯥꯅ ꯅꯉꯣꯟꯗ ꯍꯥꯏꯔꯤꯕꯗꯨꯅ ꯀꯔꯤꯅꯣ?" ꯍꯥꯏꯗꯨꯅ ꯍꯪꯂꯤ꯫ ꯑꯣꯂꯥꯐꯅ, "ꯃꯍꯥꯛꯅ ꯍꯥꯏꯔꯤꯕꯁꯤ ꯃꯥꯕꯨ ꯊꯥꯖꯕ ꯃꯤꯑꯣꯏ ꯈꯨꯗꯤꯡꯃꯛ ꯁꯤꯔꯕ ꯃꯇꯨꯡꯗ ꯑꯃꯨꯛ ꯍꯤꯡꯒꯅꯤ ꯍꯥꯏꯔꯤ꯫ ꯑꯩꯁꯨ ꯃꯁꯤꯒꯤ ꯄꯨꯟꯁꯤꯁꯤꯃꯗꯤ ꯊꯥꯗꯣꯛꯑꯝꯃꯒꯅꯤ, ꯑꯗꯨꯒ ꯅꯪꯒ ꯂꯣꯏꯅꯗꯨꯅ ꯂꯥꯛꯂꯒꯅꯤ, ꯃꯇꯝ ꯆꯨꯞꯄꯒꯤ ꯑꯣꯏꯅ ꯅꯪꯒꯤ ꯅꯅꯥꯛꯇ ꯂꯥꯛꯂꯒꯅꯤ" ꯍꯥꯏꯈ꯭ꯔꯦ꯫ ꯑꯣꯂꯥꯐꯀꯤ ꯋꯥꯐꯝꯁꯤꯗ ꯃꯌꯥꯝꯁꯤ ꯁꯨꯝꯗꯨꯅ ꯇꯨꯃꯤꯟ ꯇꯨꯃꯤꯟ ꯇꯥꯗꯨꯅ ꯂꯩꯅꯔꯤ꯫ ꯑꯣꯂꯦꯛꯅ ꯉꯥꯛꯇꯪ ꯈꯜꯂꯒ, "ꯃꯍꯥꯛꯅ ꯍꯥꯏꯔꯤꯕꯁꯤ ꯊꯥꯖꯔꯨꯔꯅꯨ, ꯇꯧꯒꯗꯕ ꯅꯊꯧꯁꯤꯡꯗꯨ ꯄꯥꯡꯊꯣꯛꯂꯣ" ꯍꯥꯏꯗꯨꯅ ꯑꯉꯥꯡ ꯑꯣꯏꯕ ꯔꯥꯖꯀꯨꯃꯥꯔ ꯏꯒꯣꯔꯁꯤ ꯑꯣꯂꯦꯛꯀꯤ ꯃꯅꯥꯛꯇ ꯏꯟꯁꯤꯜꯂꯛꯂꯤ꯫ ꯂꯥꯟꯃꯤ ꯑꯃꯅꯁꯨ ꯏꯒꯣꯔꯗ ꯃꯩꯅꯝ ꯑꯃ ꯄꯤꯈ꯭ꯔꯦ꯫ ꯏꯒꯣꯔꯅ ꯍꯧꯖꯤꯛ ꯑꯣꯂꯥꯐꯀꯤ ꯃꯅꯥꯛꯇ ꯂꯦꯞꯇꯨꯅ ꯃꯩꯁꯤ ꯆꯨꯕ ꯉꯝꯗꯅ ꯂꯩꯔꯤ꯫ ꯑꯣꯂꯥꯐꯅ ꯃꯣꯃꯣꯟ ꯅꯣꯛꯇꯨꯅ, "ꯅꯤꯄꯥ ꯃꯆꯥ, ꯅꯁꯥꯗ ꯑꯀꯤꯕ ꯂꯩꯒꯅꯨ, ꯅꯪꯒꯤ ꯅꯊꯧ ꯑꯗꯨ ꯄꯥꯡꯊꯣꯛꯂꯨ꯫ ꯁꯦ, ꯑꯩ ꯋꯥ ꯍꯥꯏꯒꯦ ꯇꯥꯎ, ꯑꯩꯉꯣꯟꯗ ꯃꯨꯟꯅ ꯌꯦꯡꯉꯨ꯫ ꯑꯩꯁꯦ ꯍꯥꯟꯅ ꯁꯤꯈ꯭ꯔꯕ ꯃꯤꯅꯤ ꯍꯥꯏꯅ ꯈꯜꯂꯨ꯫ ꯅꯪꯅ ꯑꯩꯉꯣꯟꯗ ꯃꯩꯁꯤ ꯆꯨꯕꯗ ꯑꯩꯉꯣꯟꯗ ꯃꯩꯁꯥ ꯑꯃꯠꯇ ꯐꯥꯎꯔꯣꯏ, ꯑꯩꯉꯣꯟꯗ ꯆꯩꯅꯥ ꯑꯃꯠꯇ ꯐꯪꯂꯣꯏ꯫ ꯀꯤꯒꯅꯨ, ꯅꯊꯧ ꯑꯗꯨ ꯄꯥꯡꯊꯣꯛꯂꯨ꯫" ꯏꯒꯣꯔꯁꯨ ꯃꯃꯥꯏꯁꯦ ꯂꯩꯊꯣꯛꯇꯨꯅ ꯑꯥꯏꯕꯔ ꯍꯣꯏꯗ ꯌꯦꯡꯉꯛꯂꯤ꯫ ꯑꯥꯏꯕꯔꯅꯁꯨ ꯅꯊꯧꯗꯨ ꯄꯥꯡꯊꯣꯛꯂꯣ ꯍꯥꯏꯕꯒꯤ ꯃꯇꯥꯒꯨꯝ ꯃꯉꯛ ꯅꯣꯝꯗꯨꯅ ꯏꯪꯒꯤꯠ ꯄꯤꯔꯤ꯫ ꯏꯒꯣꯔꯅꯁꯨ ꯑꯥꯏꯕꯔꯅ ꯍꯥꯏꯕꯁꯤ ꯏꯟꯕꯅꯤꯅ ꯑꯣꯂꯥꯐꯀꯤ ꯃꯅꯥꯛꯇ ꯐꯝꯊꯗꯨꯅ "ꯑꯩꯕꯨ ꯉꯥꯛꯄꯤꯌꯨ" ꯍꯥꯏꯔꯛꯂꯤ꯫ ꯑꯣꯂꯥꯐꯅ, "ꯑꯩꯉꯣꯟꯗ ꯅꯪꯅ ꯉꯥꯛꯄꯤꯌꯨ ꯍꯥꯏꯕ ꯋꯥꯐꯝꯗꯨ ꯍꯥꯏꯒꯅꯨ꯫ ꯃꯁꯤꯗꯤ ꯅꯣꯡꯗꯝꯕ ꯃꯥꯅ ꯇꯝꯈ꯭ꯔꯕꯅꯤ꯫ ꯑꯩ ꯍꯧꯖꯤꯛ ꯕꯦꯟꯍꯂꯥ ꯆꯠꯅꯕꯒꯤ ꯂꯝꯕꯤ ꯑꯁꯤ ꯁꯦꯡꯅ ꯎꯕ ꯍꯧꯔꯕꯅꯤ꯫" ꯏꯒꯣꯔꯅꯁꯨ ꯃꯃꯤꯠꯇ ꯃꯄꯤ ꯏꯔꯥꯡ ꯆꯦꯟꯗꯨꯅ ꯃꯩꯁꯤ ꯆꯨꯈ꯭ꯔꯦ꯫ ꯅꯤꯡꯊꯧ ꯑꯣꯂꯥꯐꯁꯨ ꯃꯁꯥ ꯄꯨꯝꯕ ꯃꯩ ꯆꯥꯛꯂꯕꯁꯨ ꯃꯆꯤ ꯂꯦꯡꯗꯅ ꯃꯆꯤꯟꯗꯒꯤ ꯆꯩꯅꯥ ꯈꯥꯡꯕꯒꯤ ꯈꯣꯟꯖꯦꯜ ꯑꯃꯠꯇ ꯊꯣꯛꯇꯕꯤ, ꯑꯁꯥꯕ ꯃꯤ ꯑꯃꯒꯨꯝ ꯐꯝꯗꯨꯅ ꯑꯗꯨꯃꯛ ꯂꯩꯔꯤ꯫ ꯃꯍꯥꯛꯅ ꯃꯁꯥ ꯄꯨꯝꯕ ꯃꯩꯅ ꯆꯥꯛꯅ ꯆꯥꯛꯅ ꯃꯈꯨꯠ ꯑꯅꯤꯁꯤ ꯂꯣꯟꯅꯗꯨꯅ ꯃꯍꯥꯛꯀꯤ ꯏꯁꯣꯔꯕꯨ ꯑꯃꯨꯛ ꯅꯤꯡꯖꯗꯨꯅ ꯂꯩꯈ꯭ꯔꯦ꯫ ꯑꯣꯂꯥꯐꯀꯤ ꯃꯑꯣꯡꯁꯤꯗ ꯑꯥꯏꯚꯔ ꯍꯣꯏ, ꯑꯣꯂꯦꯛ ꯍꯣꯏꯁꯨ ꯉꯛꯄꯗ ꯂꯣꯏꯈ꯭ꯔꯦ꯫ ꯃꯍꯥꯛꯀꯤ ꯀꯠꯊꯣꯛꯄ ꯉꯝꯕ ꯊꯧꯅꯥ ꯑꯁꯤꯗ ꯕꯤꯁꯛ ꯍꯣꯏ, ꯑꯥꯏꯚꯔ ꯍꯣꯏꯁꯨ ꯅꯨꯡꯉꯥꯏꯇꯕ ꯑꯃ ꯐꯥꯎꯔꯦ꯫ ꯑꯣꯂꯦꯛꯁꯨ ꯌꯦꯡꯕ ꯉꯝꯗꯕꯗꯒꯤ ꯃꯐꯝꯁꯤ ꯊꯥꯗꯣꯛꯇꯨꯅ ꯆꯠꯈ꯭ꯔꯦ꯫ ꯃꯁꯤꯗꯒꯤ ꯑꯥꯏꯚꯔꯁꯤ ꯍꯦꯔꯜꯒꯤ ꯃꯅꯥꯛꯇ ꯂꯥꯛꯂꯤ꯫ ꯑꯗꯨꯕꯨ ꯃꯐꯝꯁꯤꯗ ꯍꯦꯔꯜ ꯂꯩꯔꯝꯗꯕꯗꯒꯤ ꯑꯥꯏꯚꯔꯁꯤ ꯁꯥꯎꯕꯗ ꯂꯣꯏꯔꯦ꯫ ꯑꯥꯏꯚꯔꯅ ꯑꯣꯂꯦꯛꯀꯤ ꯑꯆꯥꯟꯕ ꯃꯔꯥꯏꯁꯤꯗ, "ꯃꯁꯤꯗꯤ ꯀꯔꯝꯅ ꯇꯧꯈ꯭ꯔꯤꯕꯅꯣ? ꯅꯤꯡꯊꯧ ꯍꯦꯔꯜꯅ ꯃꯐꯝꯁꯤꯗꯒꯤ ꯅꯥꯟꯊꯣꯛꯈ꯭ꯔꯤꯕꯁꯤ ꯀꯔꯝꯅ ꯑꯣꯏꯊꯣꯛꯂꯤꯕꯅꯣ?" ꯍꯥꯏꯗꯨꯅ ꯍꯪꯀꯠꯂꯛꯂꯤ꯫ ꯃꯅꯥꯏꯁꯤꯅꯁꯨ ꯀꯥ ꯑꯁꯤꯗ ꯆꯪꯗꯨꯅ ꯌꯦꯡꯕꯗ ꯍꯦꯔꯜꯕꯨ ꯄꯨꯟꯗꯨꯅ ꯊꯝꯂꯝꯂꯤꯕ ꯌꯣꯠꯂꯤꯁꯤ ꯇꯠꯇꯨꯅ ꯂꯩꯔꯝꯂꯤ꯫ ꯃꯁꯤꯗꯒꯤ ꯁꯤꯟꯁꯤ ꯎꯕꯥ ꯍꯣꯏꯒꯤ ꯁꯤꯟꯗ ꯑꯃꯨꯛ ꯂꯥꯛꯂꯤ꯫ ꯀꯦꯇꯜ ꯐ꯭ꯂꯥꯅꯣꯁꯅ ꯎꯕꯥꯗ ꯃꯈꯣꯏꯁꯤ ꯃꯐꯝꯁꯤꯗ ꯅꯧꯅ ꯌꯧꯔꯛꯄꯅꯤ, ꯑꯗꯨꯒ ꯅꯨꯡꯉꯥꯏꯕ ꯄꯥꯎ ꯑꯃꯅ ꯎꯕꯥ, ꯃꯈꯣꯏꯁꯤꯁꯨ ꯅꯪꯒꯤ ꯍꯟꯗꯛ ꯆꯠꯀꯗꯧꯔꯤꯕ ꯈꯣꯡꯆꯠ ꯑꯗꯨꯗ ꯌꯥꯎꯒꯅꯤ ꯍꯥꯏ꯫ ꯎꯕꯥꯅ, "ꯃꯗꯨꯗꯤ ꯌꯥꯝ ꯅꯨꯡꯉꯥꯏꯕ ꯄꯥꯎꯅꯤ ꯀꯩꯅꯣ꯫ ꯃꯁꯤꯒꯤꯗꯃꯛꯇ ꯃꯌꯥꯝꯕꯨ ꯑꯩꯅ ꯊꯥꯒꯠꯆꯔꯤ꯫ ꯑꯩꯕꯨ ꯃꯌꯥꯝꯅ ꯊꯥꯖꯕꯤꯗꯨꯅ ꯑꯩꯒ ꯂꯣꯏꯅꯗꯨꯅ ꯆꯠꯄ ꯌꯥꯎꯒꯅꯤ ꯍꯥꯏꯕꯤꯔꯛꯄꯁꯤ ꯑꯩꯒꯤꯗꯤ ꯌꯥꯝ ꯂꯥꯏꯕꯛ ꯐꯕꯅꯤ꯫" ꯀꯦꯇꯜ ꯐ꯭ꯂꯥꯅꯣꯁꯅ, "ꯎꯕꯥ, ꯍꯟꯗꯛ ꯑꯩꯈꯣꯏꯒꯤ ꯈꯣꯡꯆꯠꯁꯤꯗ ꯑꯩꯒꯤ ꯅꯨꯄꯤꯁꯤꯁꯨ ꯌꯥꯎꯔꯒꯅꯤ ꯍꯥꯏꯔꯦ, ꯑꯗꯨꯒ ꯂꯣꯏꯅꯅ ꯑꯩꯒꯤ ꯏꯆꯥꯅꯨꯄꯥꯁꯤꯁꯨ ꯌꯥꯎꯔꯒꯅꯤ" ꯍꯥꯏꯔꯛꯂꯤ꯫ ꯎꯕꯥꯅꯁꯨ ꯀꯦꯇꯜꯒꯤ ꯐꯦꯃꯤꯂꯤꯁꯤꯗ ꯊꯥꯒꯠꯄ ꯐꯣꯡꯗꯣꯛꯂꯤ꯫ ꯎꯕꯥꯅ, "ꯏꯟꯒ꯭ꯋꯤꯜ, ꯃꯗꯨꯅꯤ ꯚꯥꯏꯀꯤꯡ ꯍꯥꯏꯕꯁꯤ꯫ ꯃꯐꯝꯁꯤꯗ ꯂꯩꯔꯤꯕ ꯑꯩꯈꯣꯏ ꯈꯨꯗꯤꯡꯃꯛ ꯚꯥꯏꯀꯤꯡꯅꯤ꯫ ꯚꯥꯏꯀꯤꯡ ꯑꯣꯏꯔꯕꯗꯤ ꯚꯥꯏꯀꯤꯡꯒꯤ ꯃꯊꯧꯗꯨ ꯇꯧꯒꯗꯕꯅꯤ꯫" ꯎꯕꯥꯅ ꯍꯔꯥꯎ ꯇꯌꯥꯝꯕ ꯐꯣꯡꯗꯣꯛꯇꯨꯅ ꯃꯌꯥꯝꯁꯤꯒ ꯂꯣꯏꯅꯅ ꯆꯥ ꯊꯛꯇꯅ ꯂꯩꯃꯤꯟꯅꯈ꯭ꯔꯦ꯫ ꯃꯌꯥꯝꯁꯤꯁꯨ ꯂꯥꯡꯗꯨꯅ ꯂꯩꯅꯔꯤ꯫ ꯎꯕꯥꯅ ꯑꯃꯨꯛ ꯑꯣꯊꯦꯔꯗ, "ꯅꯪꯒꯤꯗꯤ ꯀꯔꯤ ꯃꯣꯠ ꯂꯩ?" ꯍꯥꯏꯗꯨꯅ ꯍꯪꯂꯤ꯫ ꯑꯣꯊꯦꯔꯅ, "ꯑꯩꯕꯨ ꯍꯥꯏꯖꯧ ꯍꯥꯏꯔꯒꯗꯤ ꯅꯪꯒꯤ ꯏꯁꯣꯔꯅ ꯄꯥꯝꯕꯗꯣ ꯑꯗꯨ ꯑꯗꯨꯝ ꯇꯧ꯫ ꯑꯩꯒꯤ ꯏꯁꯣꯔꯒꯤ ꯑꯄꯥꯝꯕ ꯍꯥꯏꯔꯒꯅ ꯑꯩꯅ ꯃꯍꯥꯛꯄꯨ ꯈꯣꯏꯔꯝꯖꯗꯨꯅ ꯅꯤꯡꯁꯤꯡꯖꯕ ꯑꯁꯤ ꯈꯛꯇꯅꯤ꯫" ꯎꯕꯥꯅ, "ꯑꯗꯨꯕꯨ ꯅꯈꯣꯏꯒꯤ ꯏꯁꯣꯔꯗꯨꯗꯤ ꯎꯕ ꯉꯝꯗꯦ꯫ ꯑꯩꯈꯣꯏꯒꯤ ꯏꯁꯣꯔꯗꯤ ꯃꯐꯝ ꯈꯨꯗꯤꯡꯃꯛꯇ ꯂꯩ꯫ ꯃꯇꯝ ꯆꯨꯞꯄꯗ ꯑꯩꯈꯣꯏꯒ ꯂꯣꯏꯅꯗꯨꯅꯇ ꯂꯩ" ꯍꯥꯏꯔꯤ꯫ ꯑꯣꯊꯦꯔꯅ, "ꯏꯁꯣꯔ ꯍꯥꯏꯕꯁꯤꯗꯤ ꯃꯐꯝ ꯈꯨꯗꯤꯡꯃꯛ, ꯄꯣꯠ ꯈꯨꯗꯤꯡꯃꯛꯇ ꯂꯩꯕꯅꯤ꯫ ꯃꯍꯥꯛ ꯂꯩꯇ꯭ꯔꯕꯗꯤ ꯀꯔꯤꯝꯇ ꯂꯩꯔꯣꯏ꯫" ꯎꯕꯥꯅ, "ꯑꯩꯗꯤ ꯑꯣꯗꯤꯟꯗ ꯈꯛꯇ ꯊꯥꯖꯕ ꯊꯝꯕ ꯃꯤꯅꯤ꯫ ꯃꯍꯥꯛꯇꯤ ꯄꯨꯝꯅꯃꯛꯀꯤ ꯃꯄꯥꯅꯤ꯫ ꯑꯗꯨꯒ ꯑꯩꯅ ꯊꯥꯖꯩ, ꯅꯪꯒꯤ ꯏꯁꯣꯔ ꯑꯣꯏꯔꯤꯕ ꯖꯤꯁꯨꯒꯤꯁꯨ ꯃꯄꯥ ꯁꯣꯏꯗꯅ ꯑꯣꯏꯔꯝꯒꯅꯤ꯫ ꯋꯦꯁꯦꯛꯁꯇ ꯑꯩꯅ ꯂꯩꯔꯤꯉꯩꯒꯤ ꯃꯇꯝꯗꯨ ꯂꯣꯏꯅ ꯅꯤꯡꯁꯤꯡꯂꯤ꯫ ꯃꯇꯝꯗꯨꯗ ꯑꯩꯅ ꯅꯈꯣꯏꯒꯤ ꯏꯁꯣꯔ ꯖꯤꯁꯨꯅ ꯑꯣꯗꯤꯟꯕꯨ ꯅꯤꯡꯖꯗꯨꯅ ꯂꯩꯕꯗꯨ ꯎꯈꯤ꯫ ꯑꯗꯨꯅ ꯅꯪꯒꯤ ꯏꯁꯣꯔꯗꯨꯒ ꯑꯩꯈꯣꯏꯒꯤ ꯏꯁꯣꯔꯒ ꯑꯃꯈꯛꯇꯅꯤ ꯑꯣꯊꯦꯔ꯫ ꯃꯁꯤ ꯑꯩꯒꯤ ꯊꯥꯖꯕꯅꯤ" ꯍꯥꯏꯔꯤ꯫ ꯃꯁꯤꯗꯒꯤ ꯁꯤꯟꯁꯤ ꯀꯦꯔꯦꯀꯠꯂꯣꯝꯗ ꯑꯃꯨꯛ ꯂꯥꯛꯈ꯭ꯔꯦ꯫ ꯃꯁꯤꯗ ꯕꯤꯌꯣꯟꯁꯤ ꯃꯌꯥꯝꯅ ꯀꯟꯅ ꯁꯦꯕꯥ ꯇꯧꯗꯨꯅ ꯂꯩꯔꯤ꯫ ꯅꯥꯀꯟꯗꯅ ꯒꯟꯍꯥꯜ ꯍꯣꯏꯅ ꯀꯅꯥꯒꯨꯝꯕ ꯑꯃꯕꯨ ꯉꯥꯏꯗꯨꯅ ꯂꯩꯔꯤ꯫ ꯍꯧꯖꯤꯛ ꯃꯈꯣꯏꯅ ꯉꯥꯏꯔꯤꯕ ꯅꯤꯄꯥ ꯑꯁꯤ ꯂꯥꯛꯂꯤ꯫ ꯂꯥꯛꯂꯤꯕ ꯅꯤꯄꯥ ꯑꯁꯤꯅ ꯅꯤꯡꯊꯧ ꯍꯦꯀꯣꯟꯅꯤ꯫ ꯒꯟꯍꯥꯜꯅ ꯍꯦꯀꯣꯟꯕꯨ ꯇꯔꯥꯝ ꯇꯔꯥꯝ ꯑꯣꯛꯇꯨꯅ, "ꯑꯗꯣꯝꯅ ꯑꯁꯤꯒꯨꯝꯕ ꯐꯤꯕꯝꯁꯤꯗ ꯂꯥꯛꯄꯤꯕꯒꯤꯗꯃꯛ ꯑꯗꯣꯝꯕꯨ ꯌꯥꯝ ꯊꯥꯒꯠꯆꯔꯤ꯫" ꯍꯦꯀꯣꯟꯅ, "ꯍꯟꯗꯛ ꯅꯨꯃꯤꯠ ꯈꯔꯅꯤꯒꯤ ꯃꯃꯥꯡꯗ ꯑꯩꯉꯣꯟꯗ ꯕꯤꯌꯣꯟꯅ ꯊꯥꯔꯛꯄ ꯄꯥꯎ ꯑꯃ ꯂꯥꯛꯈꯤ꯫ ꯑꯗꯨꯒꯤꯁꯨ ꯃꯊꯛꯇ ꯔꯦꯒꯅꯔꯒꯤ ꯃꯆꯥꯅꯨꯄꯥ ꯑꯃꯅ ꯀꯧꯔꯛꯄꯗ ꯑꯩꯅ ꯀꯔꯤꯒꯤ ꯂꯥꯛꯑꯣꯏꯗꯣꯔꯤꯕꯅꯣ? ꯑꯩꯅ ꯔꯁꯤꯌꯥꯅ ꯂꯥꯟꯗꯥꯔꯛꯈꯤꯕꯒꯤ ꯄꯥꯎ ꯑꯃꯗꯤ ꯅꯤꯡꯊꯧ ꯍꯦꯔꯜꯅ ꯃꯥꯏꯊꯤꯈꯤꯕꯒꯤ ꯄꯥꯎꯁꯨ ꯇꯥꯔꯦ꯫ ꯑꯩꯅ ꯉꯁꯤ ꯂꯥꯛꯂꯤꯕꯁꯤ ꯀꯦꯔꯤꯀꯠꯄꯨ ꯀꯟꯕ ꯂꯥꯛꯂꯤꯕꯅꯤ" ꯍꯥꯏꯔꯤ꯫ ꯑꯦꯔꯤꯛꯅ, "ꯑꯩꯈꯣꯏꯅ ꯁꯤꯇꯤ ꯑꯁꯤꯕꯨ ꯔꯁꯤꯌꯥꯒꯤ ꯃꯈꯨꯠꯇꯒꯤ ꯅꯣꯔꯋꯦꯒꯤ ꯂꯩꯔꯤꯕ ꯅꯤꯡꯊꯧ ꯃꯌꯥꯝꯁꯤꯅ ꯃꯇꯦꯡ ꯄꯥꯡꯕ ꯂꯥꯛꯇ꯭ꯔꯕꯗꯤ ꯃꯇꯝ ꯀꯨꯏꯅ ꯉꯥꯛꯇꯨꯅ ꯊꯝꯕ ꯉꯝꯃꯣꯏ꯫ ꯑꯗꯨꯒꯤꯁꯨ ꯃꯊꯛꯇ" ꯍꯥꯏꯗꯨꯅ ꯑꯦꯔꯤꯛꯁꯤ ꯃꯉꯛ ꯂꯨꯛꯊꯗꯨꯅ ꯂꯩꯊꯣꯛꯈ꯭ꯔꯦ꯫ ꯍꯦꯀꯣꯟꯅꯁꯨ ꯑꯦꯔꯤꯛꯀꯤ ꯃꯑꯣꯡꯁꯤꯗ ꯆꯤꯡꯅꯗꯨꯅ ꯀꯔꯤ ꯄ꯭ꯔꯣꯕ꯭ꯂꯦꯝꯁꯤꯡ ꯂꯩꯔꯦ ꯍꯥꯏꯗꯨꯅ ꯍꯪꯉꯛꯂꯤ꯫ ꯇꯁꯦꯡꯕꯗꯤ ꯍꯦꯀꯣꯟꯅ ꯕꯤꯌꯣꯟ ꯁꯣꯛꯇꯨꯅ ꯂꯩꯔꯦ ꯍꯥꯏꯕꯁꯤ ꯈꯪꯗꯦ꯫ ꯃꯁꯤꯗꯒꯤ ꯑꯦꯔꯤꯛꯅꯁꯨ ꯍꯦꯀꯣꯟꯗ ꯕꯤꯌꯣꯟꯒꯤ ꯐꯤꯕꯝꯁꯤ ꯂꯣꯏꯅ ꯍꯥꯏꯈ꯭ꯔꯦ꯫ ꯍꯦꯀꯣꯟꯁꯨ ꯁꯣꯛꯇꯨꯅ ꯂꯩꯔꯤꯕ ꯕꯤꯌꯣꯟꯒꯤ ꯃꯅꯥꯛꯇ ꯆꯪꯉꯛꯂꯤ꯫ ꯕꯤꯌꯣꯟꯅ ꯃꯁꯥꯁꯤ ꯁꯣꯟꯅ ꯃꯈꯣꯟ ꯁꯤꯔꯤ ꯁꯤꯔꯤ, "ꯑꯩꯕꯨ ꯉꯥꯛꯄꯤꯌꯨ ꯅꯤꯡꯊꯧ ꯍꯦꯀꯣꯟ, ꯅꯪꯅ ꯉꯁꯤ ꯑꯩꯒꯤ ꯅꯥꯛꯇ ꯂꯥꯛꯄꯤꯕꯁꯤꯗ ꯑꯩꯅ ꯂꯦꯞꯇꯨꯅ ꯅꯪꯕꯨ ꯇꯔꯥꯝ ꯇꯔꯥꯝ ꯑꯣꯛꯄ ꯉꯝꯈꯤꯗ꯭ꯔꯦ꯫" ꯍꯦꯀꯣꯟꯅ, "ꯑꯗꯣꯝꯒꯤ ꯐꯤꯕꯝ ꯁꯨꯃꯥꯏꯅ ꯂꯩꯔꯝꯒꯅꯤ ꯍꯥꯏꯕꯁꯤ ꯑꯩꯅ ꯈꯪꯉꯨꯗꯕꯅꯤ" ꯍꯥꯏꯔꯤ꯫ ꯕꯤꯌꯣꯟꯅ, "ꯑꯩ ꯍꯧꯖꯤꯛꯇꯤ ꯁꯣꯛꯇꯨꯅ ꯂꯩꯔꯕꯅꯤ꯫ ꯑꯗꯨꯒ ꯍꯧꯖꯤꯛ ꯍꯧꯖꯤꯛ ꯌꯥꯝ ꯃꯔꯨ ꯑꯣꯏꯔꯤꯕ ꯑꯃꯅ ꯔꯁꯤꯌꯥꯅ ꯃꯐꯝꯁꯤꯗꯁꯨ ꯑꯊꯨꯕꯗ ꯑꯦꯇꯦꯛ ꯇꯧꯔꯛꯂꯒꯅꯤ꯫ ꯑꯗꯨꯕꯨ ꯑꯩꯗꯤ ꯃꯈꯣꯏꯒ ꯃꯄꯨꯡ ꯐꯥꯅ ꯐꯥꯏꯠ ꯇꯧꯕ ꯉꯝꯃꯔꯣꯏ" ꯍꯥꯏꯔꯤ꯫ ꯍꯦꯀꯣꯟꯅ ꯃꯈꯣꯏꯒꯤ ꯂꯥꯟꯃꯤ ꯇꯦꯡꯒꯣꯜꯗꯨ ꯀꯌꯥꯝ ꯌꯥꯝꯕꯅꯣ ꯍꯥꯏꯗꯨꯅ ꯍꯪꯂꯤ꯫ ꯕꯤꯌꯣꯟꯅ, "ꯃꯈꯣꯏꯒꯤ ꯂꯥꯟꯃꯤ ꯑꯗꯨꯛꯀꯤ ꯃꯇꯤꯛ ꯌꯥꯝꯃꯤ, ꯑꯗꯨꯒ ꯑꯩꯒꯤ ꯏꯅꯥꯎ ꯑꯥꯏꯕꯔꯁꯨ ꯃꯈꯣꯏꯒ ꯄꯨꯟꯗꯨꯅ ꯂꯩꯔꯤꯕꯅꯤ" ꯍꯥꯏꯔꯤ꯫ ꯍꯦꯀꯣꯟꯁꯨ ꯈꯤꯇꯪ ꯁꯥꯎꯔꯞꯅ, "ꯃꯍꯥꯛꯇꯤ ꯃꯍꯧꯁꯥꯗꯒꯤ ꯑꯗꯨꯃꯥꯏꯅꯗ ꯑꯗꯨꯝ ꯇꯧ ꯂꯩꯔꯗꯕ ꯑꯉꯥꯡꯅꯤ" ꯍꯥꯏꯔꯤ꯫ ꯕꯤꯌꯣꯟꯅ, "ꯑꯗꯨꯕꯨ ꯑꯩꯈꯣꯏꯅ ꯍꯟꯗꯛꯀꯤ ꯂꯥꯟꯐꯝꯁꯤꯗ ꯐꯖꯅ ꯄ꯭ꯂꯥꯟ ꯇꯧꯔꯒ ꯂꯥꯟꯊꯦꯡꯅꯔꯕꯗꯤ ꯃꯈꯣꯏꯅ ꯂꯥꯛꯁꯟꯕ ꯄꯥꯛ ꯍꯦꯛꯇ ꯉꯝꯃꯣꯏ꯫" ꯍꯦꯀꯣꯟꯅ ꯕꯤꯌꯣꯟꯒꯤ ꯃꯅꯥꯛꯇ ꯐꯝꯊꯗꯨꯅ, "ꯑꯩꯈꯣꯏ ꯃꯌꯥꯝꯗꯤ ꯍꯧꯖꯤꯛ ꯑꯗꯣꯝꯒꯤ ꯗꯔꯀꯥꯔ ꯑꯣꯏꯔꯤꯕꯅꯤ꯫ ꯑꯗꯣꯝ ꯍꯤꯡꯅ ꯂꯩꯕꯤꯀꯣ, ꯍꯤꯡꯗꯕꯁꯨ ꯌꯥꯗꯕꯅꯤ꯫ ꯑꯗꯣꯝꯒꯤ ꯃꯤꯡꯇ ꯇꯥꯕꯗ ꯂꯥꯟꯃꯤ ꯂꯤꯁꯤꯡ ꯀꯌꯥꯒꯤ ꯊꯧꯅꯥ ꯍꯥꯞꯀꯗꯧꯔꯤꯕꯅꯤ꯫ ꯑꯣꯗꯤꯟꯅꯁꯨ ꯑꯗꯣꯝꯕꯨ ꯊꯧꯖꯥꯟꯕꯤꯕ ꯑꯣꯏꯁꯅꯨ꯫ ꯑꯩꯈꯣꯏ ꯃꯌꯥꯝꯕꯨ ꯊꯥꯗꯣꯛꯇꯨꯅ ꯆꯠꯈꯤꯒꯅꯨ ꯕꯤꯌꯣꯟ" ꯍꯥꯏꯔꯤ꯫ ꯕꯤꯌꯣꯟꯁꯨ ꯃꯁꯥꯁꯦ ꯋꯥꯃꯟꯕꯗꯒꯤ ꯇꯞ ꯇꯞꯅ ꯇꯨꯝꯊꯈ꯭ꯔꯦ꯫ ꯃꯐꯝꯁꯤꯗ ꯂꯩꯔꯤꯕ ꯃꯤꯌꯥꯝꯁꯤ ꯃꯊ꯭ꯋꯥꯏ ꯑꯝꯇ ꯅꯨꯡꯉꯥꯏꯅꯗ꯭ꯔꯦ꯫ ꯃꯁꯤꯗꯒꯤ ꯁꯤꯟꯁꯤ ꯍꯣꯡꯈꯤꯗꯨꯅ ꯑꯥꯏꯕꯔ ꯍꯣꯏꯒꯤ ꯁꯤꯟꯗ ꯑꯃꯨꯛ ꯂꯥꯛꯈ꯭ꯔꯦ꯫ ꯃꯁꯤꯗ ꯅꯤꯡꯊꯧ ꯍꯦꯔꯜꯒꯤ ꯃꯐꯝꯗꯨꯗꯒꯤ ꯀꯦꯗꯤꯒꯠ ꯇꯝꯅ ꯔꯁꯤꯌꯥꯒꯤ ꯂꯥꯟꯃꯤꯁꯤꯡ ꯑꯃꯗꯤ ꯑꯣꯂꯦꯛ ꯍꯣꯏꯁꯤ ꯎꯃꯪꯁꯤꯡ ꯐꯥꯎ ꯐꯥꯎꯗꯨꯅ ꯂꯥꯛꯄ ꯍꯧꯈ꯭ꯔꯦ꯫ ꯃꯁꯤꯗ ꯑꯥꯏꯕꯔꯅ ꯑꯉꯥꯡ ꯑꯣꯏꯔꯤꯕ ꯔꯥꯖꯀꯨꯃꯥꯔ ꯏꯒꯣꯔꯗ, "ꯍꯟꯗꯛꯀꯤ ꯃꯇꯥꯡꯁꯤꯗ ꯏꯒꯣꯔ, ꯑꯣꯂꯦꯛꯅ ꯑꯩꯕꯨ ꯅꯣꯔꯋꯦꯒꯤ ꯅꯤꯡꯊꯧ ꯑꯣꯏꯍꯟꯕꯁꯨ ꯌꯥꯏ, ꯑꯗꯨꯒ ꯁꯤꯗꯒꯤ ꯍꯦꯟꯗꯣꯛꯇꯨꯅ ꯁ꯭ꯀꯦꯟꯗꯤꯅꯦꯕꯤꯌꯥꯒꯤ ꯅꯤꯡꯊꯧ ꯑꯣꯏꯍꯜꯂꯛꯄꯁꯨ ꯌꯥꯏ꯫ ꯑꯗꯨꯕꯨ ꯑꯩꯅ ꯑꯣꯏꯒꯗꯧꯔꯤꯕ ꯅꯤꯡꯊꯧ ꯑꯁꯤ ꯃꯃꯤꯡ ꯈꯛꯇꯒꯤꯅꯤ꯫ ꯑꯁꯦꯡꯕ ꯄꯋꯥꯔꯗꯤ ꯑꯣꯂꯦꯛꯅ ꯄꯥꯏꯁꯟꯈꯤꯒꯅꯤ꯫ ꯃꯍꯥꯛꯅ ꯃꯇꯝ ꯆꯨꯞꯄꯗ ꯃꯍꯧꯁꯥꯗꯒꯤ ꯅꯪꯒꯤ ꯑꯁꯦꯡꯕ ꯄꯋꯥꯔꯗꯁꯨ ꯃꯥꯅ ꯄꯥꯏꯁꯟꯗꯨꯅ ꯂꯩꯔꯤꯕꯅꯤ꯫" ꯏꯒꯣꯔꯅ, "ꯑꯗꯨꯕꯨ ꯑꯩꯈꯣꯏꯅ ꯃꯁꯤꯕꯨ ꯀꯔꯝꯅ ꯍꯣꯡꯗꯣꯛꯄ ꯉꯝꯒꯗꯧꯔꯤꯕꯅꯣ? ꯍꯧꯖꯤꯛ ꯐꯥꯎꯕ ꯀꯔꯤꯝꯇ ꯍꯣꯡꯕꯁꯨ ꯂꯩꯇꯦ꯫ ꯁꯪꯁꯥꯔꯁꯤ ꯍꯧꯖꯤꯛ ꯂꯩꯔꯤꯕ ꯐꯤꯕꯝꯁꯤꯗ ꯑꯗꯨꯃꯛ ꯂꯩꯔꯒꯗꯕ ꯅꯠꯇ꯭ꯔꯥ?" ꯍꯥꯏꯔꯤ꯫ ꯑꯥꯏꯕꯔꯅ, "ꯅꯠꯇꯦ ꯏꯒꯣꯔ, ꯅꯪꯒꯤ ꯋꯥꯈꯟꯗꯨ ꯑꯔꯥꯟꯕꯅꯤ꯫ ꯁꯪꯁꯥꯔꯁꯤꯗ ꯑꯃꯣꯔ ꯑꯣꯏꯕ ꯄꯣꯠ ꯑꯃꯠꯇ ꯂꯩꯇꯦ꯫ ꯃꯇꯝꯒꯤ ꯃꯇꯨꯡ ꯏꯟꯅ ꯐꯤꯕꯝꯁꯨ ꯂꯣꯏꯅ ꯍꯣꯡꯉꯤꯕꯅꯤ꯫ ꯑꯑꯣꯟꯕ ꯑꯍꯣꯡꯕ ꯀꯌꯥꯅ ꯁꯪꯁꯥꯔꯁꯤꯕꯨ ꯁꯦꯝꯃꯛꯏꯕꯅꯤ ꯏꯒꯣꯔ꯫ ꯉꯁꯤ ꯑꯣꯏꯔꯝꯕꯁꯤ ꯍꯌꯦꯡ ꯍꯦꯛꯇ ꯑꯣꯏꯈꯤꯗꯕꯁꯨ ꯌꯥꯏ꯫ ꯑꯗꯨꯕꯨ ꯃꯔꯛ ꯃꯔꯛꯇꯁꯨ ꯑꯑꯣꯟꯕꯁꯤ ꯄꯨꯔꯛꯅꯕꯒꯤꯗꯃꯛ ꯑꯩꯈꯣꯏꯅꯁꯨ ꯍꯣꯠꯅꯗꯕꯗꯤ ꯌꯥꯗꯦ꯫" ꯏꯒꯣꯔꯅ, "ꯑꯩꯈꯣꯏꯅ ꯍꯧꯖꯤꯛ ꯄꯥꯝꯂꯤꯕꯁꯤ ꯀꯔꯝꯅ ꯑꯣꯏꯊꯣꯛꯀꯗꯣꯏꯅꯣ? ꯑꯣꯂꯦꯛꯇꯤ ꯍꯧꯖꯤꯛ ꯄꯋꯥꯔꯐꯨꯜ ꯌꯥꯝꯅ ꯑꯣꯏꯕ ꯅꯤꯡꯊꯧ ꯑꯣꯏꯈ꯭ꯔꯦ꯫" ꯑꯥꯏꯕꯔꯅ, "ꯃꯗꯨꯒꯤꯗꯃꯛꯇ ꯑꯩꯈꯣꯏꯅ ꯑꯣꯂꯦꯛꯀꯤ ꯃꯌꯥꯝꯕ ꯗꯤꯔꯒ ꯄꯨꯟꯁꯟꯕ ꯑꯃ ꯗꯔꯀꯥꯔ ꯑꯣꯏ꯫ ꯑꯩꯈꯣꯏꯅ ꯃꯥꯒ ꯄꯨꯟꯁꯟꯗꯨꯅ ꯂꯥꯟꯃꯤ ꯃꯌꯥꯝ ꯑꯃ ꯍꯥꯟꯅ ꯁꯥꯒꯠꯀꯗꯕꯅꯤ꯫ ꯑꯗꯨꯒ ꯑꯣꯂꯦꯛꯄꯨ ꯃꯥꯏꯊꯤꯕ ꯄꯤꯒꯗꯕꯅꯤ꯫ ꯑꯣꯂꯦꯛꯄꯨ ꯅꯝꯊꯗꯨꯅ ꯅꯪ ꯑꯃꯗꯤ ꯗꯤꯔꯅ ꯔꯁꯤꯌꯥ ꯂꯩꯕꯥꯛꯁꯤ ꯄꯥꯟꯗꯕ ꯌꯥꯗꯕꯅꯤ꯫ ꯑꯗꯨ ꯑꯣꯏꯔꯕꯗꯤ ꯑꯩꯈꯣꯏ ꯅꯛꯅꯕ ꯂꯩꯕꯥꯛꯁꯤꯡꯁꯤ ꯃꯔꯨꯞ ꯃꯄꯥꯡ ꯑꯣꯏꯕ ꯌꯥꯔꯒꯅꯤ꯫" ꯏꯒꯣꯔꯅ, "ꯑꯩꯈꯣꯏꯅ ꯍꯧꯖꯤꯛ ꯊꯥꯖꯒꯗꯕ ꯃꯤꯁꯤ ꯀꯅꯥꯅꯣ?" ꯍꯥꯏꯗꯨꯅ ꯍꯪꯂꯤ꯫ ꯑꯣꯂꯦꯛꯁꯨ ꯇꯨꯡꯂꯣꯝꯗꯒꯤ ꯃꯈꯣꯏꯅ ꯁꯥꯟꯅꯔꯤꯕ ꯋꯥꯔꯤꯁꯤ ꯆꯤꯡꯅꯕꯗꯒꯤ ꯃꯥꯡ ꯈꯤꯇꯪ ꯆꯠꯈꯠꯂꯛꯂꯤ꯫ ꯑꯥꯏꯕꯔꯅꯁꯨ ꯑꯣꯂꯦꯛ ꯆꯪꯁꯤꯜꯂꯛꯑꯦ ꯍꯥꯏꯕꯁꯤ ꯈꯪꯈ꯭ꯔꯦ꯫ ꯃꯁꯤꯗꯒꯤ ꯑꯉꯥꯡꯁꯤꯗ ꯅꯥꯁꯣꯟ ꯄꯤꯛꯅ, "ꯏꯕꯥꯅꯤꯒꯤ ꯋꯥꯔꯤꯁꯤ ꯀꯣꯟꯅ ꯁꯥꯟꯅꯔꯁꯤ꯫ ꯑꯣꯂꯦꯛꯅ ꯑꯩꯈꯣꯏꯅꯤꯗ ꯌꯦꯡꯗꯨꯅ ꯂꯩꯔꯦ" ꯍꯥꯏꯈ꯭ꯔꯦ꯫ ꯑꯣꯂꯦꯛꯁꯨ ꯑꯥꯏꯕꯔ ꯍꯣꯏꯗ ꯆꯤꯡꯅꯅ ꯌꯦꯡꯉꯛꯂꯤ꯫ ꯃꯁꯤꯗꯒꯤ ꯁꯤꯟꯁꯤ ꯀꯦꯔꯥꯀꯜꯂꯣꯝꯗ ꯑꯃꯨꯛ ꯂꯥꯛꯈ꯭ꯔꯦ꯫ ꯃꯁꯤꯗ ꯕꯤꯌꯣꯟꯒꯤ ꯑꯁꯣꯛꯄ ꯖꯒꯥ ꯑꯁꯤ ꯃꯥꯒꯤ ꯅꯨꯄꯤ ꯑꯇꯣꯝꯕꯤ ꯏꯪꯒ꯭ꯔꯤꯠꯅ ꯇꯩꯊꯣꯛꯄꯤꯗꯨꯅ ꯁꯦꯕꯥ ꯀꯟꯅ ꯇꯧꯕꯤꯔꯤ꯫ ꯕꯤꯌꯣꯟꯅ, "ꯏꯪꯒ꯭ꯔꯤꯠ, ꯅꯪꯒꯤ ꯄꯨꯛꯇ ꯑꯩꯒꯤ ꯏꯆꯥ ꯑꯃ ꯌꯥꯎꯔꯝꯒꯅꯤ ꯍꯥꯏꯅ ꯈꯜꯂꯤ꯫ ꯑꯩꯅ ꯃꯃꯥꯡꯗ ꯏꯆꯥ ꯀꯌꯥ ꯀꯥꯏꯅꯈ꯭ꯔꯦ꯫ ꯅꯪꯉꯣꯟꯗ ꯌꯥꯎꯔꯤꯕ ꯏꯆꯥꯁꯤꯁꯨ ꯀꯔꯤ ꯊꯣꯛꯀꯗꯕꯅꯣ ꯍꯥꯏꯕꯗꯨ ꯑꯩ ꯒ꯭ꯌꯥꯟ ꯇꯥꯗꯦ꯫ ꯑꯩꯈꯣꯏꯅꯤꯒꯤ ꯏꯆꯥ ꯑꯁꯤ ꯏꯃꯤꯠꯁꯤꯅ ꯎꯕ ꯐꯪꯂꯔꯣꯏꯗ꯭ꯔꯥ ꯍꯥꯏꯕꯒꯤ ꯆꯤꯡꯅꯕꯗꯤ ꯍꯦꯟꯒꯠꯂꯛꯂꯤ꯫ ꯑꯩꯅ ꯑꯩꯒꯤ ꯄꯨꯟꯁꯤꯗ ꯃꯃꯥꯡꯗ ꯑꯔꯥꯟꯕ ꯀꯌꯥ ꯑꯃ ꯇꯧꯈ꯭ꯔꯦ꯫ ꯑꯩꯒꯤ ꯑꯁꯣꯏꯕ ꯑꯔꯥꯟꯕꯁꯤꯡ ꯑꯗꯨꯅ ꯉꯁꯤꯗꯤ ꯃꯤꯑꯣꯏ ꯀꯌꯥ ꯑꯃꯗ ꯑꯀꯥꯏꯕ ꯄꯤꯔꯤ꯫ ꯑꯩꯒꯤ ꯄꯨꯟꯁꯤꯁꯤ ꯃꯀꯣꯛꯇꯒꯤ ꯑꯃꯨꯛ ꯍꯟꯅ ꯍꯧꯕ ꯌꯥꯔꯝꯃꯒꯗꯤ ꯅꯨꯡꯉꯥꯏꯒꯗꯕꯅꯤ꯫" ꯏꯪꯒ꯭ꯔꯤꯠꯁꯨ ꯃꯄꯨꯔꯣꯏꯕꯗ ꯉꯥꯊꯗꯨꯅ ꯀꯞꯇꯨꯅ ꯂꯩꯈ꯭ꯔꯦ꯫ ꯃꯁꯤꯗꯒꯤ ꯁꯤꯟꯁꯤ ꯎꯕꯥ ꯍꯣꯏꯅ ꯂꯩꯔꯤꯕ ꯑꯥꯏꯁꯂꯦꯟꯗꯨꯗ ꯑꯃꯨꯛ ꯂꯥꯛꯂꯤ꯫ ꯃꯁꯤꯗ ꯎꯕꯥꯒ ꯑꯣꯊꯦꯔꯒꯁꯤ ꯒꯦꯝ ꯑꯃ ꯁꯥꯟꯅꯗꯨꯅ ꯂꯩꯔꯤ꯫ ꯎꯕꯥꯅ ꯒꯦꯝꯁꯤ ꯁꯥꯟꯅ ꯁꯥꯟꯅꯅ ꯑꯣꯊꯦꯔꯗ, "ꯅꯪꯅ ꯋꯥꯐꯝ ꯀꯌꯥ ꯑꯃ ꯂꯣꯠꯁꯤꯟꯗꯨꯅ ꯊꯝꯃꯦ ꯍꯥꯏꯕꯁꯦ ꯑꯩꯅ ꯈꯪꯂꯕꯅꯤ꯫ ꯅꯍꯥꯟ ꯀꯦꯇꯜ ꯐ꯭ꯔꯥꯅꯣꯁꯅ ꯍꯥꯏꯈꯤꯕꯗ ꯐ꯭ꯂꯣꯀꯤꯒ ꯅꯪꯒꯁꯤ ꯊꯦꯡꯅꯍꯧꯗꯦ ꯍꯥꯏꯕꯅꯤ꯫ ꯑꯗꯨꯕꯨ ꯋꯥꯐꯝꯗꯨ ꯑꯔꯥꯟꯕꯅꯤ꯫ ꯃꯔꯝꯗꯤ ꯐ꯭ꯂꯣꯀꯤꯒꯤ ꯈꯨꯗꯣꯞ ꯑꯗꯨ ꯅꯪꯉꯣꯟꯗ ꯂꯩꯔꯝꯂꯦ꯫" ꯑꯣꯊꯦꯔꯅ, "ꯋꯥꯐꯝꯗꯨ ꯑꯩꯉꯣꯟꯗ ꯍꯪꯉꯛꯀꯅꯨ ꯎꯕꯥ, ꯀꯦꯇꯜ ꯐ꯭ꯂꯥꯅꯣꯁꯇ ꯑꯣꯏꯅ ꯍꯪꯉꯨ" ꯍꯥꯏꯔꯛꯂꯤ꯫ ꯎꯕꯥꯅ, "ꯋꯥꯐꯝꯁꯤ ꯀꯦꯇꯜ ꯐ꯭ꯂꯥꯅꯣꯁꯇ ꯍꯪꯕꯒꯤ ꯗꯔꯀꯥꯔ ꯑꯣꯏꯗꯦ꯫ ꯑꯩꯅ ꯊꯥꯖꯩ ꯅꯪꯅ ꯑꯁꯦꯡꯕꯁꯤꯡꯁꯤ ꯂꯣꯏꯅ ꯍꯥꯏꯗꯣꯔꯛꯀꯅꯤ ꯍꯥꯏꯕ, ꯃꯔꯝꯗꯤ ꯅꯪꯒꯤ ꯏꯁꯣꯔꯅ ꯅꯪꯉꯣꯟꯗ ꯌꯦꯡꯗꯨꯅ ꯂꯩꯔꯤ" ꯍꯥꯏ꯫ ꯑꯣꯊꯦꯔꯁꯨ ꯍꯧꯖꯤꯛ ꯋꯥꯐꯝ ꯈꯔꯗꯤ ꯂꯣꯠꯁꯤꯟꯕꯒꯨꯝ ꯃꯁꯥꯁꯤ ꯇꯧꯐꯝ ꯈꯪꯗꯅ ꯂꯩꯔꯤ꯫ ꯎꯕꯥꯅ ꯃꯈꯥ ꯇꯥꯔꯗꯨꯅ, "ꯃꯐꯝꯁꯤꯗ ꯍꯥꯟꯅ ꯂꯩꯔꯝꯕ ꯏꯕꯤꯟ ꯍꯣꯏꯒꯤ ꯐꯦꯃꯤꯂꯤꯗꯨꯅ ꯀꯔꯝ ꯇꯧꯈ꯭ꯔꯕ? ꯑꯣꯊꯦꯔ, ꯍꯟꯗꯛ ꯑꯩꯈꯣꯏꯅ ꯑꯃꯨꯛ ꯆꯠꯀꯗꯧꯔꯤꯕ ꯈꯣꯡꯆꯠ ꯑꯁꯤ ꯑꯩꯈꯣꯏ ꯃꯁꯦꯟ ꯊꯥꯖꯅꯗꯕꯤ ꯆꯠꯄꯗꯤ ꯄꯥꯝꯗꯦ꯫" ꯑꯣꯊꯦꯔꯅ, "ꯃꯃꯥꯡꯗ ꯀꯦꯇꯜ ꯐ꯭ꯂꯥꯅꯣꯁ ꯑꯃꯗꯤ ꯃꯆꯥꯅꯨꯄꯥꯅ ꯏꯕꯤꯟꯒꯤ ꯐꯦꯃꯤꯂꯤꯕꯨ ꯇꯨꯝꯅ ꯍꯥꯠꯈꯤꯕꯅꯤ꯫ ꯅꯨꯃꯤꯠꯇꯨ ꯑꯩꯅꯁꯨ ꯎꯍꯧꯏ" ꯍꯥꯏꯗꯨꯅ ꯃꯃꯥꯡꯗ ꯊꯣꯛꯈꯤꯕ ꯊꯧꯗꯣꯛ ꯑꯗꯨ ꯑꯣꯊꯦꯔꯅꯁꯨ ꯂꯨꯝꯗꯨꯅ ꯎꯍꯧꯕꯒꯤ ꯁꯛꯇꯝ ꯑꯁꯤ ꯎꯠꯂꯛꯂꯤ꯫ ꯑꯣꯊꯦꯔꯅ ꯃꯈꯥ ꯇꯥꯔꯗꯨꯅ, "ꯀꯦꯇꯜ ꯐ꯭ꯂꯥꯅꯣꯁꯀꯤ ꯃꯁꯛ ꯐꯖꯔꯕꯤ ꯃꯆꯥꯅꯨꯄꯤ ꯑꯃꯁꯨ ꯂꯩꯔꯝꯃꯤ꯫ ꯃꯃꯤꯡꯅ ꯑꯌꯨꯠ ꯀꯧꯕꯅꯤ꯫ ꯃꯍꯥꯛꯁꯨ ꯃꯄꯥꯒꯤ ꯑꯁꯦꯡꯕ ꯁꯛꯇꯝꯗꯨ ꯈꯪꯉꯛꯄꯗꯒꯤ ꯅꯤꯡꯉꯝꯗꯅ ꯃꯁꯥ ꯃꯊꯟꯇ ꯁꯨꯁꯥꯏꯠ ꯇꯧꯖꯈꯤꯕꯅꯤ꯫ ꯐ꯭ꯂꯣꯀꯤꯁꯨ ꯃꯗꯨꯗ ꯊꯃꯣꯏ ꯁꯣꯛꯈꯤ꯫ ꯀꯦꯇꯜ ꯐ꯭ꯂꯥꯅꯣꯁꯁꯤ ꯃꯄꯥꯟ ꯊꯣꯡꯗꯗꯤ ꯌꯥꯝꯅ ꯐꯕ ꯃꯤ ꯃꯥꯟꯕꯅꯤ, ꯑꯗꯨꯕꯨ ꯃꯍꯥꯛꯀꯤ ꯑꯁꯦꯡꯕ ꯁꯛꯇꯝꯗꯤ ꯁꯩꯇꯥꯟꯅꯤ꯫" ꯃꯁꯤꯗꯒꯤ ꯎꯕꯥꯁꯨ ꯋꯥꯔꯤꯁꯤꯡꯁꯤ ꯇꯥꯔꯨꯕꯗꯒꯤ ꯋꯥꯈꯜ ꯑꯃ ꯈꯟꯗꯨꯅ ꯂꯩꯈ꯭ꯔꯦ꯫ ꯃꯁꯤꯗꯒꯤ ꯁꯤꯟꯁꯤ ꯀꯦꯇꯦꯒꯠ ꯂꯣꯝꯗ ꯑꯃꯨꯛ ꯂꯥꯛꯈ꯭ꯔꯦ꯫ ꯍꯧꯖꯤꯛ ꯅꯤꯄꯥ ꯑꯃꯈꯛ ꯍꯨꯏ ꯑꯃꯒ ꯀꯣꯏꯊꯣꯔꯛꯄꯗ ꯔꯁꯤꯌꯥꯒꯤ ꯂꯥꯟꯃꯤ ꯃꯌꯥꯝ ꯑꯃ ꯀꯦꯇꯦꯒꯠ ꯃꯥꯏꯀꯩ ꯄꯥꯡꯉꯛꯄꯁꯤ ꯎꯔꯦ꯫ ꯃꯁꯤ ꯎꯕꯗ ꯅꯤꯄꯥ ꯑꯁꯤꯁꯨ ꯏꯄꯥ ꯄꯥꯈꯠꯅ ꯄꯥꯎꯁꯤ ꯇꯝꯂꯨꯅꯕꯒꯤꯗꯃꯛ ꯆꯦꯟꯈ꯭ꯔꯦ꯫ ꯁꯣꯝꯗꯅ ꯕꯤꯌꯣꯟꯁꯨ ꯅꯥꯍꯦꯗꯨꯅ ꯑꯗꯨꯃꯛ ꯂꯩꯔꯤ꯫ ꯇꯥꯟꯖꯥꯁꯤꯗ ꯑꯦꯔꯤꯛ ꯂꯥꯛꯇꯨꯅ ꯕꯤꯌꯣꯟꯗ, "ꯃꯈꯣꯏ ꯂꯥꯛꯍꯧꯔꯦ ꯕꯤꯌꯣꯟ, ꯑꯊꯨꯕꯗ ꯀꯦꯇꯦꯒꯠ ꯁꯤꯇꯤꯁꯤ ꯌꯧꯔꯛꯂꯒꯅꯤ꯫" ꯕꯤꯌꯣꯟꯅ, "ꯅꯪꯅ ꯇꯧꯒꯗꯕ ꯇꯌꯥꯔꯤ ꯄꯨꯝꯕꯗꯤ ꯂꯣꯏꯁꯤꯜꯂꯕ꯭ꯔꯥ?" ꯍꯥꯏꯗꯨꯅ ꯍꯪꯂꯤ꯫ ꯑꯦꯔꯤꯛꯅ, "ꯑꯩꯅ ꯇꯧꯒꯗꯕ ꯇꯌꯥꯔꯤꯗꯤ ꯂꯣꯏꯅ ꯂꯣꯏꯁꯤꯜꯂꯦ꯫ ꯅꯤꯡꯊꯧ ꯍꯦꯀꯣꯟꯁꯨ ꯑꯩꯈꯣꯏꯒꯤ ꯃꯇꯦꯡ ꯄꯥꯡꯒꯗꯧꯔꯤ꯫ ꯑꯗꯨꯕꯨ ꯑꯩꯈꯣꯏꯒꯤ ꯂꯥꯟꯃꯤꯁꯤ ꯃꯈꯣꯏꯒꯤ ꯌꯦꯡꯅꯕꯗ ꯃꯇꯤꯛ ꯆꯥꯕ ꯍꯥꯏꯕꯗꯨꯗꯤ ꯑꯣꯏꯗ꯭ꯔꯤ꯫ ꯑꯩꯈꯣꯏꯅ ꯇꯧꯒꯗꯧꯔꯤꯕꯁꯤꯗꯤ ꯃꯈꯣꯏꯅ ꯃꯥꯏ ꯄꯥꯛꯄꯒꯤ ꯅꯨꯃꯤꯠ ꯑꯗꯨ ꯃꯇꯝ ꯈꯔ ꯌꯩꯊꯕ ꯉꯝꯒꯗꯕ ꯈꯛꯇꯅꯤ꯫" ꯕꯤꯌꯣꯟꯅ, "ꯅꯪꯒꯤ ꯋꯥꯐꯝꯗꯨꯅ ꯇꯥꯛꯄꯗꯤ ꯅꯪ ꯂꯥꯟꯐꯝꯁꯤ ꯊꯦꯡꯅꯗ꯭ꯔꯤꯉꯩ ꯍꯥꯟꯅꯅ ꯄꯨꯛꯅꯤꯡ ꯑꯗꯨ ꯃꯥꯏꯊꯤꯔꯦ ꯍꯥꯏꯕꯅꯤ꯫" ꯑꯦꯔꯤꯛꯅ, "ꯍꯧꯖꯤꯛ ꯁꯤꯆꯨꯋꯦꯁꯟꯁꯤ ꯌꯥꯝ ꯂꯨꯔꯕꯅꯤ ꯕꯤꯌꯣꯟ꯫ ꯑꯗꯨꯒꯤ ꯃꯊꯛꯇ ꯍꯦꯟꯅ ꯂꯨꯔꯤꯕꯗꯤ ꯍꯧꯖꯤꯛ ꯂꯥꯟꯃꯤ ꯃꯌꯥꯝꯕꯨ ꯊꯧꯅꯥ ꯍꯥꯞꯀꯗꯕ, ꯌꯥꯊꯪ ꯄꯤꯒꯗꯕ ꯑꯗꯣꯝꯅ ꯁꯣꯛꯇꯨꯅ ꯂꯩꯈꯤꯕ ꯑꯁꯤꯅꯤ" ꯍꯥꯏꯔꯤ꯫ ꯃꯁꯤꯗꯒꯤ ꯕꯤꯌꯣꯟꯁꯨ ꯈꯤꯇꯪ ꯁꯥꯎꯔꯞꯅ ꯑꯦꯔꯤꯛꯁꯤ ꯃꯈꯨꯠ ꯈꯠꯇꯨꯅ ꯀꯧꯁꯤꯜꯂꯛꯂꯤ꯫ ꯑꯦꯔꯤꯛꯁꯨ ꯕꯤꯌꯣꯟꯒꯤ ꯃꯅꯥꯛꯇ ꯇꯞꯅ ꯆꯪꯁꯤꯜꯂꯛꯂꯤ꯫ ꯕꯤꯌꯣꯟꯅ ꯑꯦꯔꯤꯛꯀꯤ ꯃꯈꯖꯥꯏꯗ ꯈꯨꯄꯥꯛꯅ ꯊꯥꯗꯨꯅ, "ꯅꯪ ꯑꯩꯈꯣꯏꯒꯤ ꯏꯁꯣꯔꯕꯨ ꯀꯥꯎꯔꯕ꯭ꯔꯥ? ꯊꯣꯔ ꯑꯃꯗꯤ ꯑꯣꯗꯤꯟꯕꯨ ꯀꯥꯎꯔꯕ꯭ꯔꯥ? ꯑꯣꯗꯤꯟꯅ ꯑꯩꯈꯣꯏꯕꯨ ꯈ꯭ꯔꯤꯁꯇꯤꯌꯥꯟꯁꯤꯡꯒꯤ ꯃꯈꯨꯠꯇ ꯁꯤꯕ ꯑꯗꯨ ꯌꯦꯡꯗꯨꯅ ꯂꯩꯒꯅꯤ ꯍꯥꯏꯅ ꯈꯟꯕ꯭ꯔꯥ? ꯑꯩꯈꯣꯏꯒꯤ ꯑꯁꯤꯕ ꯍꯛꯆꯥꯡꯗꯨ ꯌꯦꯡꯗꯨꯅ ꯊꯣꯔ ꯑꯃꯗꯤ ꯑꯣꯗꯤꯟꯅ ꯅꯣꯛꯇꯨꯅ ꯂꯩꯒꯅꯤ ꯈꯟꯕ꯭ꯔꯥ? ꯅꯪꯅ ꯄꯥꯝꯂꯤꯕꯁꯤ ꯌꯦꯛꯅꯕꯁꯤꯡ ꯑꯗꯨꯗ ꯈꯣꯡ ꯄꯥꯏꯗꯨꯅ ꯁꯔꯦꯟꯗꯔ ꯇꯧꯕ ꯑꯗꯨꯔꯥ? ꯑꯩꯈꯣꯏꯒꯤ ꯁꯪꯁꯥꯔꯁꯤ ꯑꯗꯨꯝꯅ ꯂꯣꯏꯈꯤꯕꯗꯨꯔꯥ ꯅꯪꯅ ꯄꯥꯝꯂꯤꯕꯁꯤ?" ꯕꯤꯌꯣꯟꯁꯤ ꯍꯧꯖꯤꯛ ꯌꯥꯝ ꯁꯥꯎꯅ ꯋꯥꯁꯤ ꯀꯟꯅ ꯉꯥꯡꯂꯨꯕꯗꯒꯤ ꯃꯌꯥꯗ ꯏ ꯀꯌꯥ ꯑꯃ ꯑꯣꯊꯣꯔꯛꯂꯤ, ꯑꯗꯨꯒ ꯆꯩꯅꯥ ꯈꯥꯡꯗꯨꯅꯁꯨ ꯂꯩꯔꯤ꯫ ꯑꯦꯔꯤꯛꯁꯨ ꯕꯤꯌꯣꯟꯗ ꯑꯩꯅ ꯍꯥꯏꯗꯣꯛꯈꯤꯕ ꯋꯥꯐꯝꯁꯤꯡ ꯑꯗꯨꯒꯤꯗꯃꯛ ꯉꯥꯛꯄꯤꯌꯨ ꯍꯥꯏꯔꯝꯃꯒ ꯍꯦꯔꯜꯅ ꯄꯤꯔꯛꯈꯤꯕ ꯅꯣꯔꯋꯦ ꯄꯨꯝꯕꯒꯤ ꯅꯤꯡꯊꯧꯒꯤ ꯀ꯭ꯔꯥꯎꯟ ꯑꯁꯤ ꯕꯤꯌꯣꯟꯒꯤ ꯃꯅꯥꯛꯇ ꯊꯝꯃꯝꯗꯨꯅ ꯆꯠꯈ꯭ꯔꯦ꯫ ꯕꯤꯌꯣꯟꯁꯨ ꯀ꯭ꯔꯥꯎꯟꯁꯤꯕꯨ ꯃꯈꯣꯡꯅ ꯀꯥꯎꯊꯔꯛꯂꯤ꯫ ꯃꯁꯤꯗꯒꯤ ꯁꯤꯟꯁꯤ ꯑꯥꯏꯕꯔ ꯍꯣꯏꯒꯤ ꯁꯤꯟꯗ ꯑꯃꯨꯛ ꯂꯥꯛꯂꯤ꯫ ꯃꯁꯤꯗ ꯔꯁꯤꯌꯥꯒꯤ ꯂꯥꯟꯃꯤꯁꯤꯡꯁꯤ ꯖꯒꯥ ꯑꯃꯗ ꯀꯦꯝꯞ ꯇꯧꯗꯨꯅ ꯂꯩꯔꯤ꯫ ꯃꯁꯤꯗ ꯅꯤꯡꯊꯧ ꯍꯦꯀꯣꯟꯁꯤ ꯕꯤꯌꯣꯟꯅ ꯊꯥꯔꯛꯄꯗꯒꯤ ꯑꯥꯏꯕꯔ ꯍꯣꯏꯗ ꯄꯥꯎ ꯑꯃ ꯇꯝꯕ ꯂꯥꯛꯂꯤ꯫ ꯑꯥꯏꯕꯔꯅꯁꯨ ꯃꯍꯥꯛꯄꯨ ꯑꯣꯂꯦꯛꯀꯤ ꯃꯅꯥꯛꯇ ꯄꯨꯗꯨꯅ ꯆꯪꯉꯛꯂꯤ꯫ ꯑꯥꯏꯕꯔꯅ ꯑꯣꯂꯦꯛꯇ ꯃꯥꯡꯗ ꯂꯦꯞꯂꯤꯕ ꯅꯤꯄꯥ ꯑꯁꯤ ꯍꯦꯀꯣꯟ ꯀꯧꯕꯅꯤ꯫ ꯃꯍꯥꯛꯁꯨ ꯃꯐꯝꯁꯤꯒꯤ ꯅꯤꯡꯊꯧ ꯑꯃꯅꯤ꯫ ꯃꯍꯥꯛꯅ ꯑꯗꯣꯝꯗ ꯋꯥꯐꯝ ꯈꯔ ꯍꯥꯏꯅꯤꯡꯕ ꯃꯥꯜꯂꯤ ꯍꯥꯏꯔꯤ꯫ ꯍꯦꯀꯣꯟꯅ ꯉꯥꯏꯍꯥꯛ ꯎꯪꯗꯨꯅ ꯂꯦꯞꯄꯝꯃꯒ ꯋꯥꯈꯜ ꯌꯥꯝ ꯅꯨꯡꯉꯥꯏꯇꯅ ꯅꯤꯡꯊꯧ ꯕꯤꯌꯣꯟ ꯁꯤꯈ꯭ꯔꯦ ꯍꯥꯏꯕ ꯄꯥꯎ ꯑꯁꯤ ꯇꯝꯃꯛꯂꯤ꯫ ꯑꯣꯂꯦꯛꯁꯨ ꯋꯥꯐꯝꯁꯤꯗ ꯍꯔꯥꯎꯗꯨꯅ "ꯅꯪꯅ ꯍꯥꯏꯔꯤꯕꯗꯨ ꯑꯆꯨꯝꯕ ꯄꯥꯎꯔꯥ?" ꯍꯥꯏꯗꯨꯅ ꯍꯪꯂꯤ꯫ ꯍꯦꯀꯣꯟꯅ, "ꯑꯩꯅ ꯕꯤꯌꯣꯟꯒꯤ ꯑꯁꯤꯕ ꯍꯛꯆꯥꯡꯗꯨ ꯃꯤꯠꯁꯤꯅ ꯎꯔꯛꯂꯕꯅꯤ꯫ ꯃꯍꯥꯛꯀꯤ ꯂꯣꯏꯅꯕꯤꯁꯤꯡꯅ ꯃꯄꯨꯔꯣꯏꯕ ꯂꯩꯇꯕꯗꯒꯤ ꯀꯞꯇꯨꯅ ꯂꯩꯍꯧꯔꯤ꯫ ꯀꯦꯔꯦꯒꯠꯀꯤ ꯃꯤꯑꯣꯏ ꯈꯨꯗꯤꯡꯃꯛ ꯕꯤꯌꯣꯟꯒꯤꯗꯃꯛ ꯅꯨꯡꯉꯥꯏꯇꯕ ꯂꯣꯏꯅ ꯐꯣꯡꯗꯣꯛꯅꯔꯤ꯫" ꯕꯤꯁꯛꯅ, "ꯃꯁꯤꯗ ꯑꯩꯅ ꯆꯃꯝꯅꯕ ꯑꯃ ꯂꯩꯔꯦꯅꯦ꯫ ꯄꯥꯎꯗꯨ ꯅꯪꯅ ꯃꯐꯝꯁꯤ ꯇꯥꯟꯅ ꯂꯥꯛꯇꯨꯅ ꯑꯩꯈꯣꯏꯗ ꯇꯝꯕꯒꯤ ꯃꯔꯝꯁꯤꯅ ꯀꯔꯤꯅꯣ?" ꯍꯥꯏꯗꯨꯅ ꯍꯪꯂꯤ꯫ ꯃꯁꯤꯗꯒꯤ ꯍꯦꯀꯣꯟꯅ ꯈꯨꯔꯨ ꯈꯨꯗꯛ ꯀꯨꯟꯊꯗꯨꯅ ꯑꯣꯂꯦꯛꯇ ꯁꯔꯦꯟꯗꯔ ꯇꯧꯈ꯭ꯔꯦ꯫ ꯑꯣꯂꯦꯛꯅꯁꯨ ꯃꯍꯥꯛꯀꯤ ꯑꯆꯥꯟꯕ ꯃꯅꯥꯏꯁꯤꯗ ꯍꯦꯀꯣꯟꯕꯨ ꯆꯦꯛꯁꯤꯟꯅ ꯊꯝꯕꯤꯌꯨ ꯍꯥꯏꯗꯨꯅ ꯁꯤꯟꯅꯈ꯭ꯔꯦ꯫ ꯃꯅꯥꯏꯁꯤꯅꯁꯨ ꯍꯦꯀꯣꯟꯕꯨ ꯂꯦꯞꯈꯠꯍꯜꯂꯒ ꯏꯊꯥ ꯊꯥꯖꯗꯅ ꯃꯉꯛꯁꯝꯗ ꯊꯥꯡꯅ ꯊꯤꯟꯖꯤꯟꯗꯨꯅ ꯍꯥꯠꯇꯣꯛꯈ꯭ꯔꯦ꯫ ꯑꯣꯂꯦꯛꯅ, "ꯉꯁꯤꯒꯤ ꯅꯨꯡꯉꯥꯏꯕ ꯄꯥꯎ ꯑꯁꯤ ꯃꯌꯥꯝꯗꯁꯨ ꯂꯣꯏꯅ ꯇꯥꯍꯟꯈ꯭ꯔꯣ꯫ ꯃꯃꯤꯡ ꯂꯩꯔꯕ ꯃꯔꯨ ꯑꯣꯏꯔꯕ ꯃꯤꯑꯣꯏ ꯑꯃ ꯁꯤꯈ꯭ꯔꯕꯅꯤ꯫ ꯍꯧꯖꯤꯛꯇꯤ ꯀꯦꯔꯦꯒꯠ ꯁꯤꯇꯤ ꯑꯩꯈꯣꯏꯒꯤ ꯃꯈꯥꯗ ꯂꯩꯔꯒꯗꯕꯅꯤ" ꯍꯥꯏꯈ꯭ꯔꯦ꯫ ꯃꯁꯤꯗꯒꯤ ꯁꯤꯟꯁꯤ ꯅꯣꯡꯉꯥꯟꯕꯒꯤ ꯁꯤꯟꯗ ꯑꯃꯨꯛ ꯂꯥꯛꯈ꯭ꯔꯦ꯫ ꯃꯁꯤꯗ ꯑꯣꯂꯦꯛ ꯑꯃꯗꯤ ꯃꯍꯥꯛꯀꯤ ꯂꯥꯟꯃꯤꯁꯤꯡꯁꯤ ꯀꯦꯔꯦꯒꯠꯇ ꯆꯪꯁꯟꯅꯕꯒꯤꯗꯃꯛ ꯁꯤꯇꯤ ꯑꯁꯤ ꯃꯈꯣꯏꯒꯤ ꯑꯣꯏꯔꯦ ꯍꯥꯏꯕꯒꯤ ꯃꯇꯥꯒꯨꯝ ꯈ꯭ꯔꯤꯁꯇꯤꯌꯥꯟꯒꯤ ꯑꯣꯏꯕ ꯅꯤꯌꯣꯝꯒꯤ ꯃꯇꯨꯡ ꯏꯟꯅ ꯂꯥꯏ ꯈꯔ ꯈꯣꯏꯔꯝ ꯈꯣꯠꯂꯝ ꯇꯧꯔꯤ꯫ ꯑꯥꯏꯕꯔꯅꯁꯨ ꯇꯧꯔꯤꯕꯁꯤ ꯌꯦꯡꯗꯨꯅ ꯕꯤꯁꯛꯇ "ꯑꯩꯈꯣꯏꯅꯤꯒꯤꯁꯨ ꯕꯂꯤ ꯑꯃ ꯀꯛꯄꯅꯗꯤ ꯐꯕꯅꯤ" ꯍꯥꯏꯔꯤ꯫ ꯕꯤꯁꯛꯅ, "ꯑꯩꯅ ꯈꯟꯕꯗꯗꯤ ꯕꯂꯤꯁꯤ ꯍꯥꯟꯅ ꯇꯧꯈ꯭ꯔꯕ꯭ꯔꯥ ꯍꯥꯏꯅ ꯈꯜꯂꯦ" ꯍꯥꯏꯔꯛꯂꯤ꯫ ꯇꯥꯟꯖꯥ ꯑꯁꯤꯗ ꯃꯤꯑꯣꯏ ꯑꯃꯈꯛ ꯁꯒꯣꯜ ꯇꯣꯡꯗꯨꯅ ꯌꯥꯝ ꯂꯥꯞꯅ ꯂꯥꯛꯄꯁꯤ ꯎꯔꯦ꯫ ꯑꯥꯏꯕꯔ ꯍꯣꯏ ꯑꯣꯂꯦꯛ ꯍꯣꯏꯁꯨ ꯂꯥꯛꯂꯤꯕꯁꯤ ꯀꯅꯥꯅꯣ ꯍꯥꯏꯗꯨꯅ ꯆꯤꯡꯅꯅ ꯃꯨꯟꯅ ꯌꯦꯡꯂꯤ꯫ ꯍꯧꯖꯤꯛ ꯂꯥꯛꯂꯤꯕ ꯃꯤꯑꯣꯏ ꯑꯁꯤ ꯁꯨꯝ ꯁꯨꯝ ꯅꯛꯁꯜꯂꯛꯄꯗ ꯕꯤꯌꯣꯟ ꯑꯣꯏꯗꯨꯅ ꯂꯩꯔꯝꯂꯤ꯫ ꯃꯁꯤ ꯎꯕꯗ ꯃꯌꯥꯝꯁꯤ ꯑꯉꯛꯄꯗ ꯂꯣꯏꯈ꯭ꯔꯦ꯫ ꯉꯔꯥꯡꯗ ꯁꯤꯕꯒꯤ ꯄꯥꯎ ꯂꯥꯛꯈꯤꯕ ꯕꯤꯌꯣꯟꯁꯤ ꯉꯁꯤꯗꯤ ꯁꯒꯣꯜ ꯇꯣꯡꯗꯨꯅ ꯃꯊꯟꯇ ꯆꯪꯁꯜꯂꯛꯂꯤ꯫ ꯑꯥꯏꯕꯔꯗꯁꯨ ꯑꯈꯥꯕ ꯃꯤꯠꯌꯦꯡ ꯑꯃ ꯌꯦꯡꯗꯨꯅ ꯆꯤꯝꯕꯥꯟꯗ ꯏ ꯀꯌꯥ ꯆꯦꯟꯊꯗꯨꯅ ꯕꯤꯌꯣꯟꯁꯤ ꯑꯥꯏꯕꯔ ꯍꯣꯏꯒꯤ ꯃꯃꯥꯡꯗ ꯂꯦꯞꯇꯨꯅ ꯂꯩꯈ꯭ꯔꯦ꯫ ꯑꯣꯂꯦꯛꯀꯤ ꯑꯆꯥꯟꯕ ꯃꯅꯥꯏ ꯑꯁꯤꯅ ꯇꯧꯔꯤꯕꯁꯤ ꯑꯣꯏꯊꯣꯛꯇꯕꯅꯤ꯫ ꯃꯍꯥꯛꯁꯤ ꯑꯁꯤꯕ ꯃꯤꯅꯤ꯫ ꯃꯈꯣꯏꯅ ꯑꯩꯈꯣꯏꯗ ꯇ꯭ꯔꯤꯛ ꯑꯃ ꯇꯧꯔꯤꯕꯅꯤ꯫ ꯑꯩꯅ ꯆꯞ ꯆꯥꯅ ꯄꯥꯎꯈꯨꯝ ꯄꯤꯒꯅꯤ ꯍꯥꯏꯗꯨꯅ ꯈꯤꯇꯪ ꯁꯥꯎꯔꯞꯅ ꯅꯤꯄꯥꯁꯤ ꯕꯤꯌꯣꯟꯒꯤ ꯃꯅꯥꯛꯇ ꯆꯪꯁꯤꯟꯈꯤꯗꯨꯅ ꯕꯤꯌꯣꯟꯗ ꯇꯦꯟ ꯀꯥꯞꯁꯤꯜꯂꯛꯂꯤ꯫ ꯕꯤꯌꯣꯟꯁꯨ ꯃꯁꯥꯗ ꯇꯦꯟꯖꯩ ꯀꯌꯥꯅ ꯄꯥꯜꯂꯕꯁꯨ ꯃꯍꯥꯛꯀꯤ ꯁꯒꯣꯜꯁꯤꯗ ꯑꯗꯨꯃꯛ ꯇꯣꯡꯗꯨꯅ ꯂꯩꯔꯤ꯫ ꯕꯤꯌꯣꯟꯒꯤ ꯃꯑꯣꯡꯁꯤ ꯎꯕꯗ ꯃꯌꯥꯝꯁꯦ ꯑꯉꯛꯄꯗ ꯂꯣꯏꯔꯦ꯫ ꯑꯥꯏꯕꯔꯒ ꯕꯤꯁꯛꯀꯁꯨ ꯅꯨꯡꯉꯥꯏꯇꯕ ꯑꯃ ꯐꯥꯎꯔꯤ꯫ ꯕꯤꯌꯣꯟꯗ ꯇꯦꯟ ꯀꯥꯞꯁꯤꯜꯂꯤꯕ ꯑꯣꯂꯦꯛꯀꯤ ꯃꯅꯥꯏ ꯑꯁꯤꯅ ꯃꯌꯥꯝꯗ ꯑꯃꯨꯛ ꯑꯣꯟꯁꯤꯜꯂꯛꯇꯨꯅ, "ꯑꯩꯅ ꯍꯥꯏꯈꯤꯗ꯭ꯔꯥ ꯃꯌꯥꯝ, ꯅꯤꯄꯥꯁꯤ ꯑꯁꯤꯕꯅꯤ꯫ ꯃꯍꯥꯛ ꯍꯧꯖꯤꯛ ꯃꯆꯤ ꯂꯦꯡꯗꯕꯤ ꯂꯩꯔꯤꯁꯤꯅꯤ" ꯍꯥꯏꯔꯤ꯫ ꯃꯍꯥꯛꯅ ꯅꯥꯄꯟꯒ ꯂꯣꯏꯅꯅ ꯂꯥꯎꯗꯨꯅ ꯂꯩꯔꯤꯉꯩ ꯕꯤꯌꯣꯟꯁꯨ ꯃꯁꯥꯁꯤ ꯂꯦꯡꯗꯨꯅ ꯃꯍꯥꯛꯀꯤ ꯊꯥꯡꯁꯥꯡꯁꯤ ꯇꯞꯅ ꯁꯠꯇꯣꯔꯛꯂꯤ꯫ ꯑꯗꯨꯒ ꯊꯥꯡꯁꯥꯡꯁꯤ ꯍꯥꯏꯒꯠꯇꯨꯅ ꯂꯩꯈ꯭ꯔꯦ꯫ ꯃꯁꯤꯗꯒꯤ ꯁꯤꯟꯁꯤ ꯄꯥꯁꯇ ꯈꯤꯇꯪ ꯍꯟꯀꯠꯇꯨꯅ ꯑꯃꯨꯛ ꯂꯥꯛꯂꯤ꯫ ꯃꯁꯤꯗ ꯕꯤꯌꯣꯟꯅ ꯃꯍꯥꯛꯀꯤ ꯅꯨꯄꯤ ꯒꯟꯍꯥꯏꯜꯗ, "ꯒꯟꯍꯥꯏꯜ, ꯅꯪ ꯑꯔꯣꯏꯕ ꯑꯣꯏꯅ ꯑꯩꯒꯤ ꯃꯇꯦꯡ ꯑꯃꯇꯪ ꯄꯥꯡꯉꯨ꯫ ꯑꯩꯒꯤ ꯏꯁꯥꯗ ꯑꯩꯒꯤ ꯑꯥꯔꯃꯔꯁꯦ ꯍꯥꯞꯆꯜꯂꯨ꯫ ꯑꯩꯒꯤ ꯈꯨꯠꯁꯨ ꯈꯨꯠꯂꯥꯏ ꯁꯨꯅꯕ ꯄꯤꯔꯛꯎ꯫ ꯑꯩ ꯑꯔꯣꯏꯕ ꯑꯣꯏꯅ ꯂꯥꯟꯊꯦꯡꯅꯒꯗꯕ ꯂꯩꯔꯤ" ꯍꯥꯏꯔꯤ꯫ ꯃꯁꯤꯗꯒꯤ ꯁꯤꯟꯁꯤ ꯄ꯭ꯔꯖꯦꯟꯗ ꯑꯃꯨꯛ ꯂꯥꯛꯇꯨꯅ ꯕꯤꯌꯣꯟꯁꯤ ꯍꯧꯖꯤꯛ ꯃꯥꯒꯤ ꯊꯥꯡꯁꯥꯡꯁꯦ ꯍꯥꯏꯒꯠꯇꯨꯅ ꯁꯒꯣꯜꯁꯤꯗ ꯑꯗꯨꯃꯛ ꯇꯣꯡꯗꯨꯅ ꯂꯩꯔꯤ꯫ ꯑꯥꯏꯕꯔꯅ ꯕꯤꯌꯣꯟꯒꯤ ꯃꯑꯣꯡꯁꯤ ꯎꯕꯗ ꯉꯁꯤ ꯇꯧꯔꯤꯕ ꯃꯑꯣꯡꯁꯤꯗꯤ ꯑꯣꯏꯊꯣꯛꯇꯕꯅꯤ ꯍꯥꯏꯔꯤ꯫ ꯕꯤꯁꯛꯁꯨ ꯈꯤꯇꯪ ꯀꯤꯔꯞꯅ, "ꯑꯩꯅ ꯍꯥꯏꯈꯤꯗ꯭ꯔꯥ ꯑꯥꯏꯕꯔ, ꯅꯪꯅ ꯃꯍꯥꯛꯄꯨ ꯍꯥꯠꯄ ꯉꯝꯃꯣꯏ" ꯍꯥꯏꯅ ꯍꯥꯏꯔꯛꯂꯤ꯫ ꯑꯥꯏꯕꯔꯅ, "ꯑꯗꯨꯕꯨ ꯃꯍꯥꯛꯁꯤ ꯏꯁꯣꯔꯗꯤ ꯅꯠꯇꯦ" ꯍꯥꯏꯔꯛꯂꯤ꯫ ꯕꯤꯁꯛꯅꯁꯨ, "ꯅꯪꯁꯨ ꯏꯁꯣꯔ ꯅꯠꯇꯦ ꯑꯥꯏꯕꯔ, ꯅꯣꯡꯃꯗꯤ ꯁꯣꯏꯗꯅ ꯁꯤꯒꯗꯧꯔꯤꯕꯅꯤ"꯫ ꯍꯧꯖꯤꯛ ꯐꯖꯔꯕ ꯏꯁꯩ ꯑꯃꯒ ꯂꯣꯏꯅꯅ ꯕꯤꯌꯣꯟꯅ ꯊꯥꯡ ꯑꯁꯤ ꯍꯥꯏꯒꯠꯇꯨꯅ ꯂꯩꯔꯒ ꯃꯍꯥꯛꯀꯤ ꯂꯥꯟꯃꯤ ꯀꯌꯥ ꯑꯃ ꯃꯇꯨꯡꯂꯣꯝꯗ ꯊꯣꯛꯂꯛꯂꯤ꯫ ꯍꯧꯖꯤꯛ ꯂꯥꯛꯂꯤꯕ ꯂꯥꯟꯃꯤꯁꯤꯡꯁꯤ ꯅꯨꯄꯤ ꯑꯉꯥꯡ ꯈꯥꯛꯇꯅ ꯂꯥꯟꯐꯝꯁꯤꯗ ꯃꯥꯅ ꯃꯥꯅ ꯄꯥꯏꯅꯒꯗꯕ ꯈꯨꯠꯂꯥꯏ ꯄꯥꯏꯅꯗꯨꯅ ꯂꯣꯏꯅ ꯂꯥꯛꯅꯔꯤ꯫ ꯑꯥꯏꯕꯔꯒ ꯕꯤꯁꯛꯀꯁꯨ ꯇꯧꯔꯤꯕ ꯃꯑꯣꯡꯁꯤꯗ ꯃꯊ꯭ꯋꯥꯏ ꯅꯨꯡꯉꯥꯏꯇ꯭ꯔꯦ꯫ ꯃꯔꯩꯕꯥꯛꯄꯨ ꯉꯥꯛꯅꯕꯒꯤꯗꯃꯛ ꯀꯦꯗꯒꯠꯀꯤ ꯑꯉꯥꯡ ꯃꯆꯥ ꯐꯥꯎꯕ ꯂꯥꯟꯐꯝꯁꯤꯗ ꯂꯥꯛꯂꯤ꯫ ꯕꯤꯁꯛꯄꯨ ꯁꯦꯟꯅꯔꯝꯕ ꯃꯤꯅꯥꯏ ꯅꯨꯄꯤꯗꯨꯁꯨ ꯌꯥꯎꯔꯛꯂꯤ꯫ ꯕꯤꯁꯛꯁꯨ ꯅꯨꯄꯤꯁꯤ ꯎꯕꯗ ꯂꯥꯟꯁꯤ ꯌꯥꯎꯕ ꯉꯝꯃꯣꯏꯗꯕꯒꯤ ꯐꯤꯕꯝꯗ ꯂꯩꯔꯦ꯫ ꯕꯤꯌꯣꯟꯅ ꯍꯧꯖꯤꯛ ꯋꯥꯍꯩ ꯑꯣꯏꯅꯗꯤ ꯐꯖꯅ ꯐꯣꯡꯗꯣꯛꯄ ꯉꯝꯗꯕꯤ ꯃꯈꯣꯟꯁꯦ ꯁꯤꯔꯤ ꯁꯤꯔꯤ ꯇꯞꯅ ꯂꯥꯎꯔꯛꯂꯤ꯫ ꯃꯁꯤꯗꯒꯤ ꯑꯥꯏꯕꯔ ꯍꯣꯏꯅ ꯂꯦꯞꯇꯨꯅ ꯂꯩꯔꯤꯕ ꯃꯐꯝꯁꯤꯒꯤ ꯇꯨꯡꯂꯣꯝꯗ ꯅꯤꯡꯊꯧ ꯀꯌꯥꯅ ꯂꯨꯆꯤꯡꯗꯨꯅ ꯂꯥꯟꯃꯤ ꯀꯌꯥ ꯑꯃ ꯀꯣꯏꯁꯤꯜꯂꯛꯈ꯭ꯔꯦ꯫ ꯃꯁꯤꯗ ꯂꯥꯛꯂꯤꯕꯁꯤꯡꯁꯤꯅ ꯅꯣꯔꯋꯦ ꯄꯨꯝꯕꯗ ꯂꯩꯔꯤꯕ ꯅꯤꯡꯊꯧ ꯃꯌꯥꯝ, ꯁꯔꯗꯥꯔ ꯃꯌꯥꯝꯅ ꯕꯤꯌꯣꯟꯅ ꯊꯥꯈꯤꯕ ꯄꯥꯎ ꯑꯗꯨ ꯂꯣꯏꯅ ꯐꯪꯈꯤꯕꯗꯒꯤ ꯉꯁꯤꯗꯤ ꯕꯤꯌꯣꯟꯒꯤꯗꯃꯛ ꯃꯐꯝꯁꯤꯗ ꯂꯣꯏꯅ ꯌꯧꯔꯛꯈ꯭ꯔꯦ꯫ ꯃꯤꯌꯥꯝꯁꯤ ꯎꯕꯗ ꯑꯣꯂꯦꯛꯁꯨ ꯄꯥꯈꯠꯄ ꯑꯃ ꯌꯥꯎꯈ꯭ꯔꯦ꯫ ꯅꯣꯔꯋꯦ ꯄꯨꯝꯕꯒꯤ ꯅꯤꯡꯊꯧ ꯑꯁꯦꯡꯕꯁꯤ ꯕꯤꯌꯣꯟꯅꯤ ꯍꯥꯏꯕ ꯁꯤꯟꯅ ꯁꯤꯟꯅ ꯇꯥꯛꯂꯤ꯫ ꯃꯤꯄꯨꯝ ꯈꯨꯗꯤꯡꯃꯛꯅ ꯅꯨꯡꯁꯤꯕ ꯌꯥꯕꯁꯤ ꯕꯤꯌꯣꯟ ꯑꯣꯏꯗꯨꯅ ꯂꯩꯔꯝꯂꯤ꯫ ꯕꯤꯌꯣꯟꯒꯤ ꯑꯣꯔꯗꯔꯗꯒꯤ ꯅꯣꯔꯋꯦꯒꯤ ꯃꯤꯄꯨꯝ ꯈꯨꯗꯤꯡꯃꯛꯁꯤ ꯔꯁꯤꯌꯥꯒꯤ ꯂꯥꯟꯃꯤꯁꯤꯡꯅ ꯂꯩꯔꯤꯕ ꯃꯐꯝꯁꯤꯗ ꯆꯦꯟꯁꯤꯟꯅꯔꯛꯈ꯭ꯔꯦ꯫ ꯔꯁꯤꯌꯥꯒꯤ ꯂꯥꯟꯃꯤꯁꯤꯡꯁꯤꯁꯨ ꯃꯌꯥꯝꯁꯤ ꯎꯕꯗ ꯀꯤꯕꯗꯒꯤ ꯂꯥꯟꯐꯝꯁꯤꯗꯒꯤ ꯍꯥꯟꯅ ꯆꯦꯟꯕꯁꯨ ꯌꯥꯎꯅꯈ꯭ꯔꯦ꯫ ꯑꯥꯏꯕꯔ ꯍꯣꯏꯁꯨ ꯃꯥꯒꯤ ꯁꯒꯣꯜ ꯒꯥꯔꯤꯁꯤ ꯌꯥꯡ ꯌꯥꯡꯅ ꯊꯧꯗꯨꯅ ꯑꯣꯂꯦꯛ ꯍꯣꯏꯁꯨ ꯂꯣꯏꯅ ꯆꯦꯟꯅꯈ꯭ꯔꯦ꯫ ꯑꯗꯨꯕꯨ ꯑꯣꯂꯦꯛꯀꯤ ꯑꯆꯥꯟꯕ ꯑꯃ ꯅꯥꯏ ꯅꯤꯄꯥꯁꯤꯒ ꯂꯥꯟꯃꯤ ꯈꯔꯒꯗꯤ ꯃꯌꯥꯝꯁꯤꯒ ꯐꯥꯏꯠ ꯇꯧꯍꯧꯔꯤ꯫ ꯃꯍꯥꯛꯅꯁꯨ ꯇꯦꯟ ꯀꯥꯞꯇꯨꯅ ꯕꯤꯁꯛꯄꯨ ꯁꯦꯟꯅꯖꯔꯝꯕꯤ ꯃꯤꯅꯥꯏ ꯅꯨꯄꯤꯁꯤꯕꯨ ꯍꯥꯠꯇꯣꯛꯂꯤ꯫ ꯕꯤꯌꯣꯟꯒꯤ ꯅꯨꯄꯤ ꯏꯪꯒ꯭ꯔꯤꯠꯅ ꯑꯃꯨꯛ ꯃꯃꯤꯠꯇ ꯃꯄꯤ ꯇꯥꯗꯨꯅ ꯔꯁꯤꯌꯥꯒꯤ ꯅꯤꯄꯥꯁꯤꯅ ꯇꯣꯡꯂꯤꯕ ꯁꯒꯣꯜꯁꯤꯗ ꯇꯦꯟ ꯀꯥꯞꯁꯤꯜꯂꯛꯂꯤ꯫ ꯍꯧꯖꯤꯛ ꯁꯒꯣꯜ ꯑꯁꯤ ꯂꯣꯡꯕꯗꯒꯤ ꯅꯤꯄꯥꯁꯤ ꯂꯩꯃꯥꯏꯗ ꯇꯥꯔꯦ꯫ ꯒꯟꯍꯥꯏꯜꯅ ꯑꯃꯨꯛ ꯆꯦꯟꯁꯤꯟꯗꯨꯅ ꯅꯤꯄꯥꯁꯤ ꯃꯈꯣꯏꯅꯤ ꯑꯀꯟꯕ ꯐꯥꯏꯠ ꯑꯃ ꯇꯧꯅꯗꯨꯅ ꯃꯉꯛ ꯀꯛꯊꯠꯇꯨꯅ ꯍꯥꯠꯇꯣꯛꯈ꯭ꯔꯦ꯫ ꯕꯤꯁꯛꯁꯨ ꯈꯤꯇꯪ ꯂꯥꯞꯊꯛꯅ ꯆꯠꯊꯣꯛꯂꯒ ꯃꯌꯥꯝꯕ ꯕꯤꯌꯣꯟꯅ ꯁꯤꯔꯕꯁꯨ ꯁꯒꯣꯜꯁꯤꯗ ꯇꯣꯡꯗꯨꯅ ꯂꯩꯕ ꯑꯁꯤ ꯌꯦꯡꯗꯨꯅ ꯂꯩꯔꯤ꯫ ꯕꯤꯁꯛꯅ ꯃꯌꯥꯝꯕꯕꯨ ꯃꯃꯤꯠꯇ ꯃꯄꯤ ꯇꯥꯗꯨꯅ ꯊꯥꯒꯠꯂꯝꯂꯒ ꯚꯦꯟꯍꯜꯂꯥꯗ ꯑꯣꯗꯤꯟꯒꯤ ꯁꯚꯥꯗ ꯑꯃꯨꯛ ꯍꯟꯅ ꯊꯦꯡꯅꯁꯤ ꯍꯥꯏꯔꯝꯂꯒ ꯆꯠꯈ꯭ꯔꯦ꯫ ꯍꯧꯖꯤꯛ ꯂꯥꯟꯐꯝ ꯑꯁꯤ ꯔꯁꯤꯌꯥꯒꯤ ꯂꯥꯟꯃꯤꯁꯤꯡꯁꯤ ꯀꯤꯕꯗꯒꯤ ꯆꯦꯟꯈꯤꯕꯗꯒꯤ ꯅꯣꯔꯋꯦꯅ ꯃꯥꯏ ꯄꯥꯛꯄ ꯍꯥꯏꯕꯗꯨꯗꯤ ꯑꯣꯏꯔꯦ꯫ ꯑꯗꯨꯒ ꯕꯤꯌꯣꯟꯒꯤ ꯑꯔꯣꯏꯕ ꯁꯤꯟ ꯍꯥꯏꯕꯗꯨꯁꯨ ꯑꯣꯏꯔꯤ꯫ ꯃꯍꯥꯛꯀꯤ ꯑꯁꯤꯕ ꯍꯛꯆꯥꯡꯁꯤ ꯐꯤꯕꯝꯁꯤ ꯀꯥꯏꯗꯕꯤꯗ ꯖꯒꯥ ꯑꯃꯗ ꯅꯨꯡꯁꯤꯠ ꯅꯨꯡꯁꯥ ꯆꯪꯍꯟꯗꯕꯤꯗ ꯆꯦꯛꯁꯤꯟꯅ ꯅꯨꯡ ꯆꯟꯁꯤꯟꯗꯨꯅ ꯊꯝꯈ꯭ꯔꯦ꯫ ꯒꯟꯍꯥꯏꯜꯅꯁꯨ ꯕꯦꯛꯒ꯭ꯔꯥꯎꯟꯗ ꯃꯄꯨꯔꯣꯏꯕ ꯕꯤꯌꯣꯟꯒꯤꯗꯃꯛ ꯅꯨꯡꯁꯤꯔꯕ ꯋꯥꯍꯩ ꯀꯌꯥ ꯐꯣꯡꯗꯣꯛꯂꯤ꯫ ꯐꯖꯔꯕ ꯕꯦꯛꯒ꯭ꯔꯥꯎꯟ ꯏꯁꯩ ꯑꯁꯤꯒ ꯂꯣꯏꯅꯅ ꯑꯦꯄꯤꯁꯣꯗ ꯑꯁꯤ ꯃꯇꯥꯡ ꯑꯁ꯭ꯋꯥꯏꯗ ꯂꯣꯏꯁꯤꯜꯂꯤ꯫ ꯃꯁꯤꯒꯤ ꯃꯈꯥ ꯃꯊꯪ ꯑꯃꯨꯛ ꯄꯨꯗꯨꯅ ꯂꯥꯛꯆꯒꯦ꯫ ꯉꯁꯤꯒꯤꯗꯤ ꯃꯌꯥꯝꯕꯨ ꯑꯃꯨꯛꯀ ꯍꯟꯅ ꯀꯥꯏꯅꯅꯕ ꯌꯥꯊꯪ ꯅꯤꯖꯔꯤ꯫